ꯁꯤ ꯅꯪꯕꯨ ꯀꯩꯗ ꯂꯩꯒꯦ? ꯊꯤꯕ ꯐꯪꯗꯔꯦ, ꯅꯪꯕꯨ ꯀꯩꯗ ꯂꯣꯠꯄꯒꯦ? ꯃꯌꯥꯝꯁꯨ ꯂꯣꯏꯅ ꯌꯦꯡꯉꯝꯃꯅꯤ, ꯌꯣ ꯁꯅꯥꯇꯣꯝꯕꯤ, ꯀꯩꯅꯣꯒꯤ ꯌꯥꯏꯁ꯭ꯀꯨꯜ ꯄꯥꯈꯪꯒꯤ ꯀꯩꯅꯣꯗꯣ꯫ ꯑꯗꯣ ꯑꯗꯨꯒꯤ ꯌꯥꯏꯁ꯭ꯀꯨꯜ ꯄꯥꯈꯪꯗꯣ, ꯑꯗꯨꯒꯤ ꯋꯥꯔꯤꯗ ꯕꯦꯁ ꯇꯧꯈꯤꯕ, ꯍꯥꯏꯗꯤ ꯑꯗꯨꯒꯤ ꯌꯥꯏꯁ꯭ꯀꯨꯜ ꯄꯥꯈꯪꯒꯤ ꯁꯅꯥꯇꯣꯝꯕꯤꯗꯣ, ꯑꯗꯨꯅꯦꯕ ꯑꯩꯅ ꯎꯅꯗꯣꯏꯁꯦ꯫ ꯑꯗꯣ ꯍꯧꯖꯤꯛꯁꯦ ꯁꯅꯥꯇꯣꯝꯕꯤꯁꯦ ꯑꯩꯒꯤ ꯅꯥꯀꯟꯗ ꯐꯝꯃꯒ ꯂꯩꯔꯦ꯫ ꯑꯗꯨꯒ ꯖꯄꯥꯟꯗ ꯂꯩꯔꯛꯄꯁꯦ ꯆꯍꯤ 8 ꯁꯨꯔꯦ꯫ ꯑꯗꯨꯅ ꯃꯌꯥꯝꯅ ꯐꯤꯂꯝꯗꯗꯤ ꯗꯣꯛꯇꯔ ꯇꯝꯕ ꯆꯠꯈ꯭ꯔꯒ ꯀꯩꯅꯣ ꯇꯧꯔꯦ ꯍꯥꯏ꯫ ꯑꯗꯣ ꯃꯌꯥꯝ ꯉꯁꯤꯁꯦ ꯗꯣꯛꯇꯔꯦꯠ ꯗꯤꯒ꯭ꯔꯤ ꯃꯥ ꯐꯪꯕ ꯅꯨꯃꯤꯠꯅꯦꯕꯀꯣ꯫ ꯃꯌꯥꯝ, ꯑꯩꯒꯤ ꯃꯔꯨꯞ ꯁꯅꯥꯇꯣꯝꯕꯤ꯫ ꯑꯗꯣ ꯑꯁꯦꯡꯕ ꯃꯤꯡꯗꯤ ꯀꯩꯅꯣꯅꯤꯀꯣ, ꯂꯥꯜꯍꯥꯕꯀꯣ꯫ ꯑꯗꯣ ꯃꯃꯥꯡꯒꯤ ꯑꯩꯒꯤ ꯚꯤꯗꯤꯑꯣꯁꯤꯡꯗꯁꯨ ꯑꯩꯈꯣꯏ ꯁꯤꯗ ꯑꯩꯒꯤ ꯀꯩꯅꯣ ꯇꯧꯕ, ꯑꯩꯈꯣꯏ ꯃꯅꯤꯄꯨꯔꯤ ꯃꯌꯥꯝ ꯄꯨꯟꯕ, ꯖꯄꯥꯟꯗ ꯂꯩꯕ ꯃꯅꯤꯄꯨꯔꯤ ꯃꯌꯥꯝ ꯄꯨꯟꯕ ꯈꯣꯠꯄ ꯇꯧꯕꯗ ꯑꯗꯨꯝ ꯌꯥꯎꯕ ꯑꯩꯒꯤ ꯃꯔꯨꯞꯅꯦ꯫ ꯑꯗꯣ ꯃꯌꯥꯝꯅ ꯀꯩꯅꯣ ꯇꯧꯔꯝꯒꯅꯤ, ꯌꯣ ꯁꯅꯥꯇꯣꯝꯕꯤꯁꯦ ꯑꯇꯩ ꯀꯩꯁꯨ ꯅꯠꯇꯦ, ꯍꯧꯖꯤꯛꯀꯤ ꯌꯥꯏꯁ꯭ꯀꯨꯜ ꯄꯥꯈꯪꯗ, ꯀꯩ ꯍꯥꯏꯇꯥꯔꯦ, ꯑꯩꯒꯤ ꯃꯔꯨꯞꯀꯤ ꯄꯥꯕꯨꯡꯁꯨ ꯑꯗꯨꯝ ꯌꯥꯎꯕꯅꯦ ꯐꯤꯂꯝ꯫ ꯍꯜꯂꯣ꯫ ꯌꯥꯝꯕꯨ꯫ ꯍꯩ, ꯖꯣꯒꯤꯟꯗ꯭ꯔꯣ, ꯑꯉꯥꯡ ꯄꯔꯤꯈꯥ ꯍꯥꯏꯗꯨꯗꯤ ꯆꯨꯝꯃꯕ꯭ꯔꯣ? ꯆꯨꯝꯃꯦ ꯌꯥꯝꯕꯨ꯫ ꯁꯅꯥꯇꯣꯝꯕꯤꯗꯤ 87% ꯆꯠꯇꯅ ꯐꯥꯔꯁ ꯗꯤꯕꯤꯖꯟꯗ ꯄꯥꯁ ꯇꯧꯔꯦ ꯌꯥꯝꯕꯨ꯫ ꯍꯥ? 87% first division? ꯑꯁ, ꯑꯩꯁꯨ ꯉꯁꯥꯏꯅ ꯍꯥꯏꯒꯦ ꯇꯧꯔꯝꯃꯤꯅꯦ꯫ ꯑꯗ ꯑꯇꯩ ꯑꯇꯩ ꯑꯩꯈꯣꯏ ꯁ꯭ꯇꯥꯐꯁꯤꯡꯒꯤ ꯁꯨꯝ ꯌꯦꯡꯉꯤꯉꯩꯗ꯫ ꯋꯥꯔꯤꯁꯦ ꯔꯤꯌꯦꯜ ꯂꯥꯏꯐꯇ ꯑꯩꯅ ꯉꯁꯤ ꯁꯤꯌꯔ ꯇꯧꯔꯤꯁꯦ ꯑꯇꯩ ꯅꯠꯇꯦ꯫ ꯑꯩꯈꯣꯏꯁꯦ ꯀꯨꯏꯔꯕꯅꯦ ꯑꯩꯅ ꯀꯩꯅꯣ ꯇꯧꯅꯤꯡꯕ, ꯑꯗꯨꯕꯨ ꯇꯝꯕ ꯂꯣꯏꯔꯒ PhD ꯐꯪꯕ ꯅꯨꯃꯤꯠꯇ ꯀꯩꯅꯣ ꯇꯧꯒꯦꯅ ꯑꯩꯁꯨ ꯊꯕꯛ ꯂꯣꯏꯔꯒ ꯍꯦꯛꯇ ꯀꯥꯞꯁꯤꯜꯂꯛꯄꯅꯦ꯫ ꯉꯁꯤꯁꯦ ꯁꯤꯗ ꯂꯩꯕ ꯏꯆꯦ ꯑꯃꯅꯦ, ꯑꯗꯨꯒ ꯇꯧꯔꯒ ꯑꯩꯈꯣꯏ ꯃꯌꯥꯝ, ꯏꯆꯦꯒꯤ ꯑꯉꯥꯡ ꯑꯅꯤꯒ ꯇꯧꯔꯒ ꯑꯩꯈꯣꯏ ꯃꯌꯥꯝꯁꯦ ꯄꯨꯟꯗꯅ ꯀꯩ ꯀꯩꯅꯣ ꯆꯥꯕ ꯈꯣꯠꯄ ꯇꯧꯔꯒ ꯁꯨꯃꯥꯏꯅ ꯇꯥꯟꯖꯥ ꯑꯃ ꯀꯩꯅꯣ ꯇꯧꯖꯕꯅꯦ꯫ ꯑꯗꯣ ꯑꯩꯁꯦ ꯁꯤꯗ ꯀꯨꯏꯅꯗꯤ ꯀꯩꯅꯣ ꯍꯥꯏꯕꯗ ꯍꯌꯦꯡ ꯊꯕꯛ ꯑꯃꯨꯛ ꯆꯠꯀꯗꯕꯅꯤꯅ ꯉꯁꯤꯁꯦ ꯑꯃꯨꯛ ꯍꯟꯈꯤꯒꯗꯕꯅꯤ, ꯀꯩꯅꯣ ꯇꯧꯔꯒ ꯍꯟꯈꯤꯗꯣꯏꯅꯦ꯫ ꯑꯗꯣ ꯃꯌꯥꯝꯅ ꯀꯩꯅꯣꯒꯤ ꯃꯇꯥꯡꯗ ꯀꯩ ꯍꯥꯏꯇꯥꯔꯦ, ꯑꯩꯗꯤ ꯃꯥꯁꯇꯔ ꯂꯣꯏꯔꯒ ꯀꯩꯅꯣ PhD ꯃꯈꯥ ꯆꯠꯊꯖꯗ꯭ꯔꯦ꯫ ꯑꯗꯨꯕꯨ ꯑꯩꯒꯤ ꯃꯔꯨꯞꯇꯤ PhD ꯆꯍꯤ 8, ꯖꯄꯥꯟꯗ ꯆꯍꯤ 8 ꯁꯨꯔꯦꯀꯣ ꯚꯥꯏ? 8꯫ ꯑꯗꯨꯅ ꯆꯍꯤ 8 ꯂꯩꯔꯛꯑꯃꯤꯅ, ꯃꯌꯥꯝꯅꯀꯣ ꯀꯩꯅꯣ ꯇꯧꯕꯗꯣ ꯑꯩ ꯍꯥꯏꯐꯦꯠ ꯆꯥꯎꯔꯥꯛꯄ ꯀꯣꯏꯁꯟ ꯈꯔ ꯍꯪꯖꯒꯦ, ꯑꯗꯨꯒ ꯃꯌꯥꯝꯅ ꯍꯪꯕꯤꯔꯛꯄꯁꯤꯡ ꯍꯥꯏꯒꯗ꯭ꯔꯥ, ꯑꯗꯨꯁꯤꯡꯗꯨꯁꯨ ꯁꯣꯏꯗꯅ ꯀꯩꯅꯣ ꯇꯧꯔꯛꯀꯅꯤ ꯈꯜꯂꯦ꯫ ꯑꯗꯣ ꯚꯥꯏ, ꯑꯣꯀꯦ꯫ ꯑꯍꯥꯟꯕꯗ ꯚꯥꯏꯅ ꯀꯩꯅꯣꯗ ꯂꯩꯔꯛꯄꯁꯦ, ꯀꯔꯝꯕ ꯆꯍꯤꯗ ꯖꯄꯥꯟꯗ ꯂꯥꯛꯈꯤꯕꯅꯣ? ꯖꯄꯥꯟꯗ ꯑꯩ 2013ꯗꯒꯤ ꯂꯥꯛꯈꯤꯕꯅꯦ꯫ ꯖꯄꯥꯟꯗ ꯂꯥꯛꯈꯤꯕꯁꯦ ꯑꯟꯗꯔ ꯒ꯭ꯔꯦꯖꯨꯋꯦꯠ ꯇꯝꯕ ꯑꯣꯏꯅ ꯖꯄꯥꯟꯗ ꯂꯥꯛꯈꯤꯕꯅꯦ, ꯁꯨꯀꯨꯕꯥ ꯌꯨꯅꯤꯚꯔꯁꯤꯇꯤꯗ꯫ ꯁꯨꯀꯨꯕꯥ ꯌꯨꯅꯤꯚꯔꯁꯤꯇꯤꯗ꯫ ꯑꯗꯨꯒ ꯀꯔꯝꯕ ꯁꯕꯖꯦꯛꯇ ꯀꯩꯅꯣ ꯇꯧꯈꯤꯕꯅꯣ, ꯑꯗꯨꯒ PhDꯅ ꯀꯔꯤ ꯁꯕꯖꯦꯛꯇꯅꯣ, ꯑꯗꯨꯝꯁꯨ ꯍꯥꯏꯐꯦꯠ ꯍꯥꯏꯕꯤꯔꯝꯃꯣ꯫ ꯍꯧꯖꯤꯛꯁꯤ ꯀꯩꯅꯣꯅꯦ, ꯑꯩꯅ ꯏꯍꯥꯟ ꯍꯥꯟꯅ ꯂꯥꯛꯈꯤꯕꯗꯤ, ꯖꯄꯥꯟꯗ ꯂꯥꯛꯈꯤꯕꯗꯤ ꯑꯟꯗꯔ ꯒ꯭ꯔꯦꯖꯨꯋꯦꯠ ꯇꯝꯕꯁꯦ ꯃꯦꯗꯤꯀꯦꯜ ꯁꯥꯏꯟꯁ, ꯑꯩꯈꯣꯏꯒꯤ ꯒ꯭ꯂꯣꯕꯦꯜ 30 ꯄ꯭ꯔꯣꯒ꯭ꯔꯥꯝꯒꯤ ꯃꯦꯗꯤꯀꯦꯜ ꯁꯥꯏꯟꯁꯇꯨꯗ ꯁ꯭ꯀꯣꯂꯔꯁꯤꯞꯇ ꯇꯧꯔ ꯂꯥꯛꯈꯤꯕꯅꯦ꯫ ꯑꯗꯨꯒ ꯑꯟꯗꯔ ꯒ꯭ꯔꯦꯖꯨꯋꯦꯠꯁꯦ ꯂꯣꯏꯔ ꯃꯇꯨꯡꯗ ꯑꯃꯨꯛ ꯑꯩꯁꯦ PhD ꯄ꯭ꯔꯣꯒ꯭ꯔꯥꯝꯅ ꯍ꯭ꯌꯨꯃꯦꯟ ꯕꯥꯏꯑꯣꯂꯣꯖꯤ ꯄ꯭ꯔꯣꯒ꯭ꯔꯥꯝꯗ PhD ꯇꯧꯕꯅꯦ꯫ ꯑꯗꯨꯒ ꯀꯩꯅꯣꯁꯦ, ꯁꯤꯗ ꯖꯄꯥꯟꯗ ꯑꯩꯈꯣꯏꯒꯤ ꯃꯥꯁ ꯀꯩꯅꯣ ꯇꯧꯕ ꯂꯥꯛꯅꯤꯡꯕ, PhD ꯇꯝꯕ ꯂꯥꯛꯅꯤꯡꯕ ꯍꯥꯏꯒꯗ꯭ꯔꯥ? ꯍꯣꯏ꯫ ꯑꯉꯥꯡ ꯃꯌꯥꯝ ꯑꯃ ꯁꯨꯝ ꯑꯩꯈꯣꯏꯁꯨ ꯄꯦꯖ, ꯃꯅꯤꯄꯨꯔꯤꯁ ꯏꯟ ꯖꯄꯥꯟꯒꯤ ꯄꯦꯖꯁꯨ ꯂꯩꯔꯦ, ꯑꯗꯨꯒ ꯑꯩꯒꯤ ꯚꯤꯗꯤꯑꯣꯁꯤꯡꯗꯁꯨ ꯃꯃꯥꯡꯗ ꯑꯩꯈꯣꯏꯒꯤ ꯁꯤꯗ ꯀꯃꯥꯏꯅ ꯏꯪꯂꯤꯁ ꯄ꯭ꯔꯣꯒ꯭ꯔꯥꯝ ꯆꯪꯉꯛꯀꯅꯤ ꯈꯣꯠꯂꯛꯀꯅꯤ ꯍꯥꯏꯕꯒꯤ ꯋꯥꯔꯤ ꯋꯥꯇꯥꯏ ꯑꯃ ꯃꯌꯥꯝꯗ ꯁꯤꯌꯔ ꯇꯧꯈ꯭ꯔꯦꯕꯀꯣ꯫ ꯑꯗꯣ ꯃꯔꯨꯑꯣꯏꯅ ꯍꯥꯏꯇꯥꯔꯦꯀꯣ, ꯑꯩꯅ ꯑꯩꯒꯤ ꯑꯣꯏꯅ ꯁꯤꯌꯔ ꯇꯧꯖꯕꯗꯤ, ꯑꯩꯅ ꯇꯝꯖꯔꯛꯄ ꯌꯨꯅꯤꯚꯔꯁꯤꯇꯤꯗ ꯃꯥꯁꯇꯔ ꯇꯝꯅꯤꯡꯕ, MBA ꯇꯝꯅꯤꯡꯕꯒꯗꯤ, ꯇꯝꯅꯤꯡꯕꯁꯤꯡꯒꯤꯗꯤ ꯑꯩꯅ ꯑꯉꯝꯕ ꯃꯇꯦꯡ ꯄꯥꯡꯕ ꯉꯝꯒꯅꯤ, ꯑꯗꯨ ꯏꯟꯐꯣꯔꯃꯦꯁꯟꯁꯨ ꯑꯩꯅ ꯂꯣꯏꯅ ꯈꯪꯉꯦ ꯍꯥꯏꯇꯥꯔꯦꯀꯣ꯫ ꯑꯗꯨꯒ ꯑꯇꯣꯞꯄ ꯌꯨꯅꯤꯚꯔꯁꯤꯇꯤꯁꯤꯡꯒꯤ ꯅꯠꯇꯕꯤꯗꯀꯣ, ꯍꯧꯖꯤꯛꯀꯤ ꯚꯥꯏꯅ ꯇꯝꯈꯤꯔꯛꯄ ꯚꯥꯏꯒꯤ ꯇꯨꯡ ꯏꯜꯂꯒ ꯁꯨꯝ ꯀꯩꯅꯣ ꯇꯧꯅꯤꯡꯕꯁꯤꯡꯗ ꯀꯃꯥꯏ, ꯀꯔꯝ ꯀꯔꯝꯕ ꯄ꯭ꯔꯤꯄꯦꯔꯦꯁꯟ ꯇꯧꯕ ꯌꯥꯕꯒꯦ ꯍꯥꯏꯗꯣ ꯍꯥꯏꯐꯦꯠ ꯇꯦꯜꯂꯞꯅ ꯑꯝꯇꯪ ꯍꯥꯏꯕꯤꯌꯨꯅꯦ꯫ ꯍꯣꯏ, ꯀꯩꯅꯣꯅꯦ, PhD ꯏꯟ ꯍ꯭ꯌꯨꯃꯦꯟ ꯕꯥꯏꯑꯣꯂꯣꯖꯤꯅꯦ ꯑꯩꯅ ꯇꯧꯔꯛꯄꯁꯦ꯫ ꯑꯗꯣ ꯍꯧꯖꯤꯛꯁꯦ ꯃꯅꯤꯄꯨꯔꯗꯒꯤ ꯑꯩꯈꯣꯏ ꯑꯉꯥꯡ ꯖꯨꯅꯤꯌꯔ ꯑꯃ ꯍꯧꯖꯤꯛ ꯆꯪꯉꯛꯇꯣꯔꯦ꯫ PhD ꯏꯟ ꯍ꯭ꯌꯨꯃꯦꯟ ꯕꯥꯏꯑꯣꯂꯣꯖꯤꯗ ꯃꯥꯁꯦ ꯍꯟꯗꯛꯀꯤ ꯀꯩꯅꯣꯗꯒꯤ, ꯑꯦꯄ꯭ꯔꯤꯜꯗꯒꯤ ꯌꯥꯎꯒꯗꯕꯅꯦ, ꯑꯗꯣ ꯀꯣꯔꯣꯅꯥꯅ ꯐꯔꯛ ꯇꯥꯗꯅ ꯃꯥꯁꯦ ꯍꯟꯗꯛ ꯌꯥꯎꯕ ꯐꯔꯛ ꯇꯥꯗꯅ ꯁꯦꯞꯇꯦꯝꯕꯔ ꯑꯣꯛꯇꯣꯕꯔꯁꯤꯗ ꯆꯪꯉꯛꯅꯕꯒꯤꯗꯤ ꯀꯩꯅꯣ ꯑꯩꯈꯣꯏ ꯀꯩꯅꯣ ꯇꯧꯔꯤ꯫ ꯄ꯭ꯔꯣꯒ꯭ꯔꯥꯝ ꯑꯩꯈꯣꯏꯒꯤ PhD ꯏꯟ ꯍ꯭ꯌꯨꯃꯦꯟ ꯕꯥꯏꯑꯣꯂꯣꯖꯤ ꯄ꯭ꯔꯣꯒ꯭ꯔꯥꯝꯁꯤꯗ ꯁ꯭ꯀꯣꯂꯔꯁꯤꯞꯇ ꯑꯩ PhDꯁꯦ ꯇꯧꯕꯅꯦ꯫ ꯑꯗꯨꯒ PhDꯁꯤ ꯇꯧꯅꯕꯒꯤꯗꯃꯛꯇ ꯑꯩꯈꯣꯏ ꯒꯚꯔꯟꯃꯦꯟꯠꯅ ꯁꯄꯣꯔꯠ ꯇꯧꯕ ꯍꯥꯏꯇꯥꯔꯦ꯫ ꯑꯩꯈꯣꯏꯒꯤ ꯄ꯭ꯔꯣꯒ꯭ꯔꯥꯝꯁꯦ ꯆꯍꯤ 5ꯒꯤ ꯑꯣꯏꯅ ꯂꯣꯏꯅ ꯁ꯭ꯇꯥꯏꯄꯦꯟꯒ ꯂꯣꯏꯅꯅ, ꯑꯗꯨꯗꯒꯤꯗꯤ ꯇ꯭ꯌꯨꯁꯟ ꯐꯤ, ꯑꯗꯨꯗꯒꯤꯗꯤ ꯑꯦꯗꯃꯤꯁꯟ ꯐꯤ ꯑꯝꯇ ꯄꯤꯗꯅ ꯒꯚꯔꯟꯃꯦꯟꯠꯅ ꯂꯣꯏꯅ ꯁꯄꯣꯔꯠ ꯇꯧꯔꯝꯕꯅꯦ꯫ ꯑꯗꯨꯕꯨ ꯄ꯭ꯔꯣꯒ꯭ꯔꯥꯝꯁꯤ ꯃꯇꯝ ꯂꯩꯌꯦ꯫ ꯄ꯭ꯔꯣꯒ꯭ꯔꯥꯝꯁꯤ ꯂꯩꯈꯤꯕꯅ ꯃꯔꯝ ꯑꯣꯏꯔꯒ ꯑꯩꯈꯣꯏ ꯄ꯭ꯔꯣꯒ꯭ꯔꯥꯝꯁꯦ ꯍꯧꯖꯤꯛ ꯂꯣꯏꯁꯤꯟꯈ꯭ꯔꯦ꯫ ꯑꯗꯨꯕꯨ ꯄ꯭ꯔꯣꯒ꯭ꯔꯥꯝꯁꯦ ꯌꯥꯝ ꯐꯖꯅ ꯀꯟꯗꯛ ꯇꯧꯕꯒꯤ ꯑꯩꯈꯣꯏꯒꯤ ꯔꯤꯖꯜꯠ ꯐꯪꯕꯗꯒꯤ ꯃꯈꯥ ꯇꯥꯅ ꯌꯨꯅꯤꯚꯔꯁꯤꯇꯤꯅ ꯑꯣꯏꯅ ꯁꯄꯣꯔꯠ ꯇꯧꯔꯒ ꯍꯧꯖꯤꯛ ꯍꯧꯖꯤꯛꯁꯦ ꯄ꯭ꯔꯣꯒ꯭ꯔꯥꯝꯁꯦ ꯑꯗꯨꯝ ꯃꯈꯥ ꯆꯠꯊꯔꯤ ꯍꯥꯏꯇꯥꯔꯦ꯫ ꯑꯗꯨꯒ ꯀꯩꯅꯣꯁꯦ, ꯑꯩꯈꯣꯏꯒꯤ ꯖꯄꯥꯟꯗ ꯂꯥꯛꯄ ꯁ꯭ꯀꯣꯂꯔꯁꯤꯞꯀꯨꯝꯕ ꯐꯪꯕꯁꯦ ꯃꯌꯥꯝꯁꯦ, ꯀꯩ ꯍꯥꯏꯇꯥꯔꯦ, ꯀꯃꯥꯏꯅ ꯇꯧꯔ ꯐꯪꯒꯗꯒꯦ? ꯍꯥꯏꯗꯤ, ꯂꯥꯛꯅꯤꯡꯕ ꯃꯌꯥꯝ ꯑꯃ ꯂꯩꯔꯦ, ꯑꯗꯨ ꯁ꯭ꯀꯣꯂꯔꯁꯤꯞ ꯀꯩꯅꯣ ꯇꯧ ꯌꯥꯎꯗ꯭ꯔꯒꯗꯤ ꯇꯝꯕꯗ ꯌꯥꯝ ꯑꯦꯛꯁꯄꯦꯟꯁꯤꯞ ꯑꯣꯏꯕ, ꯈꯤꯇꯪ ꯋꯥꯕꯅꯤꯅ, ꯀꯔꯤ ꯀꯔꯤ, ꯀꯔꯝ ꯀꯔꯝꯕ ꯄ꯭ꯔꯤꯄꯦꯔꯦꯁꯟ ꯇꯧꯕ ꯌꯥꯕꯒꯦ ꯍꯥꯏꯗꯨ ꯌꯥꯝ ꯇꯦꯜꯂꯞꯅ ꯑꯝꯇ ꯍꯥꯏꯕꯤꯌꯨ꯫ ꯀꯩꯅꯣꯅꯦ, ꯖꯄꯥꯟꯁꯦ ꯌꯥꯝꯅ ꯑꯦꯛꯁꯄꯦꯟꯁꯤꯞ ꯑꯣꯏꯕ ꯀꯟꯇ꯭ꯔꯤꯅꯦ, ꯑꯗꯨꯗꯨꯅ ꯁ꯭ꯀꯣꯂꯔꯁꯤꯞ ꯌꯥꯎꯗ꯭ꯔꯒꯗꯤ ꯇꯝꯕꯁꯦ ꯌꯥꯝꯅ ꯋꯥꯏ ꯍꯥꯏꯇꯥꯔꯦ꯫ ꯑꯗꯣ ꯃꯌꯥꯝꯅ ꯑꯩꯈꯣꯏ ꯄꯥꯔꯠ ꯇꯥꯏꯝ ꯇꯧꯔꯒ ꯇꯝꯕ ꯈꯣꯠꯄ ꯍꯥꯏꯁꯦ ꯈꯤꯇꯪ ꯂꯥꯏꯔꯤꯛ ꯇꯝꯃꯛꯄ ꯑꯣꯏꯅ PhD ꯇꯧꯔꯛꯄ, ꯑꯗꯨꯗꯒꯤꯗꯤ ꯁꯕꯖꯦꯛꯇꯨꯒꯤꯕꯨꯗꯤ ꯃꯈꯥ ꯄꯣꯜꯂꯦꯀꯣ꯫ ꯑꯗꯨꯒ PhD ꯇꯧꯔꯛꯄꯗ ꯑꯩꯈꯣꯏꯒꯤ ꯄꯥꯔꯠ ꯇꯥꯏꯝ ꯇꯧꯔ ꯈꯣꯠꯂꯒ ꯇꯝꯕꯗꯤ ꯈꯤꯇꯪ ꯋꯥꯅ ꯊꯣꯛꯅꯤ꯫ ꯑꯗꯨꯕꯨ ꯁ꯭ꯀꯣꯂꯔꯁꯤꯞ ꯐꯪꯅꯕꯒꯤꯗꯃꯛꯇ ꯑꯩꯈꯣꯏꯒꯤ ꯄ꯭ꯔꯤꯄꯦꯔꯦꯁꯟ ꯇꯧꯒꯦ ꯍꯥꯏꯔꯒꯗꯤ ꯍꯥꯟꯅ ꯑꯩꯈꯣꯏꯒꯤ ꯐꯥꯎꯟꯗꯦꯁꯟ ꯍꯥꯏꯇꯥꯔꯦ, ꯍꯥꯏ ꯁ꯭ꯀꯨꯜꯗꯒꯤ ꯍꯧꯔꯒ, ꯑꯗꯨꯗꯒꯤꯗꯤ ꯑꯩꯈꯣꯏꯒꯤ ꯀ꯭ꯂꯥꯁ 11, 12, ꯑꯗꯨꯗꯒꯤꯗꯤ ꯑꯟꯗꯔ ꯒ꯭ꯔꯦꯖꯨꯋꯦꯠ ꯑꯣꯏꯔꯒꯅ 11, 12ꯀꯤ ꯃꯣꯏꯒꯤ ꯀꯩꯅꯣꯗꯣ ꯌꯦꯡꯉꯛꯀꯅꯤ, ꯔꯤꯖꯜꯠ꯫ ꯑꯗꯨꯒ ꯃꯥꯁꯇꯔ ꯑꯗꯨꯗꯒꯤꯗꯤ PhD ꯇꯝꯒꯦ ꯍꯥꯏꯔꯒꯅ ꯑꯩꯈꯣꯏꯒꯤ ꯑꯟꯗꯔ ꯒ꯭ꯔꯦꯖꯨꯋꯦꯠꯀꯤ ꯔꯤꯖꯜꯠꯁꯤꯡꯗꯣ ꯌꯦꯡꯉꯛꯀꯅꯤ꯫ ꯑꯗꯣ ꯍꯧꯖꯤꯛꯁꯦ ꯌꯥꯝꯅ ꯀꯝꯄꯤꯇꯤꯇꯤꯞ ꯑꯣꯏꯕ ꯑꯦꯖ ꯑꯃ ꯑꯣꯏꯕꯅꯤꯅ ꯑꯩꯈꯣꯏ ꯃꯌꯥꯝꯗꯒꯤ ꯈꯔ ꯊꯣꯏꯗꯣꯛ ꯍꯦꯟꯗꯣꯛꯄ, ꯈꯔ ꯀꯣ ꯀꯔꯤꯀꯨꯂꯔ ꯑꯦꯛꯇꯤꯚꯤꯇꯤꯁꯀꯨꯝꯕ꯫ ꯁꯝꯅ ꯍꯥꯏꯔꯕꯗ ꯚꯥꯏꯅ ꯀꯩꯅꯣꯒꯤ ꯂꯥꯛꯇ꯭ꯔꯤꯀꯥꯟꯗ ꯖꯦꯅꯦꯁꯤꯁ ꯄ꯭ꯔꯣꯒ꯭ꯔꯥꯝꯗ ꯌꯥꯎꯕ ꯐꯪꯈꯤꯗꯅ꯫ ꯍꯣꯏ, ꯍꯣꯏ, ꯍꯣꯏ꯫ ꯑꯣꯀꯦ, ꯑꯗꯨꯃꯥꯏꯅ ꯑꯩꯈꯣꯏꯒꯤ ꯀꯩ ꯍꯥꯏꯇꯥꯔꯦ, ꯃꯤ ꯆꯞ ꯆꯞ ꯃꯥꯟꯅꯕ ꯃꯌꯥꯝ, ꯑꯇꯣꯞꯄ ꯂꯝ ꯃꯌꯥꯝ ꯑꯃꯗꯒꯤꯁꯨ, ꯏꯚꯟ ꯏꯟꯗꯤꯌꯥ, ꯃꯅꯤꯄꯨꯔ ꯍꯥꯏꯁꯤꯗꯤ ꯑꯩꯈꯣꯏ ꯁ꯭ꯇꯦꯠ ꯅꯠꯇꯕ ꯑꯇꯣꯞꯄ ꯁ꯭ꯇꯦꯠ ꯃꯌꯥꯝꯗꯒꯤꯁꯨ ꯑꯦꯄ꯭ꯂꯥꯏ ꯇꯧꯋꯦꯕ꯫ ꯑꯗꯨꯒ ꯌꯨꯅꯤꯚꯔꯁꯤꯇꯤꯒꯤ ꯑꯩꯈꯣꯏꯒꯤ ꯀꯩꯅꯣꯁꯤꯡꯁꯦ, ꯂꯥꯏꯔꯤꯛ GPA ꯋꯥꯡꯉ ꯋꯥꯡꯉꯕ ꯃꯤ ꯃꯌꯥꯝ ꯑꯃ ꯀꯩꯅꯣ ꯇꯧꯔꯛꯄꯅꯤꯅ, ꯃꯣꯏꯅ ꯍꯦꯟꯅ ꯈꯟꯕꯒꯤ ꯆꯥꯟꯁꯁꯨ ꯋꯥꯡꯉꯦꯕꯀꯣ꯫ ꯑꯗꯨꯅ ꯃꯅꯤꯄꯨꯔꯗ ꯂꯩꯕꯁꯤꯡꯁꯦ, ꯃꯅꯤꯄꯨꯔꯤꯁꯤꯡꯒꯤꯗꯤ ꯀꯔꯤ ꯇꯧꯔꯒꯗꯤ, ꯍꯥꯏꯗꯤ ꯂꯦꯡꯒ꯭ꯋꯦꯖꯀꯨꯝꯕ, ꯑꯗꯒꯤ ꯀꯩ ꯀꯃꯥꯏ ꯀꯃꯥꯏ ꯇꯧꯕ ꯌꯥꯏ? ꯖꯄꯥꯟꯗ ꯁ꯭ꯀꯣꯂꯔꯁꯤꯞꯁꯤꯡꯁꯦ, ꯑꯩꯈꯣꯏ ꯒꯣꯔꯃꯦꯟ ꯁ꯭ꯀꯣꯂꯔꯁꯤꯞꯀꯤ ꯃꯇꯥꯡꯗꯁꯨ ꯑꯗꯨꯝ ꯑꯩꯈꯣꯏ ꯁꯥꯇ꯭ꯔꯁꯤꯡ ꯑꯗꯨꯗꯒꯤꯗꯤ ꯀꯩꯅꯣ ꯃꯌꯥꯝ ꯑꯃꯅ ꯑꯗꯨꯝ ꯁ꯭ꯀꯣꯂꯔꯁꯤꯞꯀꯤ ꯃꯇꯥꯡꯗꯗꯤ ꯑꯗꯨꯝ ꯍꯥꯏꯔꯝꯒꯅꯤ꯫ ꯑꯗꯨꯕꯨ ꯃꯌꯥꯝꯅ ꯈꯔ ꯈꯪꯅꯕ ꯍꯥꯏꯔꯒꯗꯤ ꯑꯩꯈꯣꯏꯒꯤ ꯃꯦꯛꯁꯅ ꯄꯤꯕ ꯁ꯭ꯀꯣꯂꯔꯁꯤꯞꯅꯦ꯫ ꯃꯦꯛꯁ ꯁ꯭ꯀꯣꯂꯔꯁꯤꯞꯅꯦ꯫ ꯑꯗꯣ ꯃꯦꯛꯁ ꯁ꯭ꯀꯣꯂꯔꯁꯤꯞꯁꯦ ꯌꯥꯝꯅ ꯀꯝꯄꯤꯇꯤꯇꯤꯞ ꯑꯣꯏꯕ꯫ ꯑꯗꯨꯗꯒꯤ ꯃꯦꯛꯁ ꯁ꯭ꯀꯣꯂꯔꯁꯤꯞ ꯅꯠꯇꯕꯤꯗ ꯑꯩꯈꯣꯏꯒꯤ ꯌꯨꯅꯤꯚꯔꯁꯤꯇꯤꯅ ꯔꯤꯀꯣꯃꯦꯟꯗꯦꯁꯟ ꯇꯧꯕ, ꯌꯨꯅꯤꯚꯔꯁꯤꯇꯤ ꯔꯤꯀꯣꯃꯦꯟꯗꯦꯗ ꯃꯦꯛꯁ ꯁ꯭ꯀꯣꯂꯔꯁꯤꯞ ꯑꯃꯨꯛ ꯂꯩꯕ꯫ ꯑꯗꯨꯒꯤ ꯃꯇꯨꯡꯗ ꯀꯝꯄꯅꯤꯁꯤꯡ, ꯑꯗꯨꯗꯒꯤꯗꯤ ꯖꯄꯥꯟꯗ ꯂꯩꯕ ꯀꯝꯄꯅꯤꯁꯤꯡ, ꯖꯄꯥꯟꯗ ꯂꯩꯕ ꯑꯩꯈꯣꯏꯒꯤ ꯐꯥꯎꯟꯗꯦꯁꯟꯁꯤꯡꯅ ꯑꯃꯨꯛ ꯄꯤꯕ ꯁ꯭ꯀꯣꯂꯔꯁꯤꯞꯁꯤꯡ ꯑꯃꯨꯛ ꯂꯩ꯫ ꯑꯗꯣ ꯃꯣꯏꯅ ꯌꯦꯡꯉꯛꯄꯗ, ꯑꯩꯅ ꯁꯨꯝ ꯁꯥꯇ꯭ꯔꯁꯤꯡ ꯊꯥꯖꯟꯕ ꯈꯣꯠꯆꯟꯕ ꯌꯦꯡꯉꯛꯄꯁꯤꯡꯁꯤꯗ ꯑꯩꯈꯣꯏꯒꯤ ꯈ꯭ꯋꯥꯏꯗꯒꯤ ꯃꯔꯨꯑꯣꯏꯅ ꯌꯦꯡꯉꯛꯏꯁꯦ, ꯀꯣꯟꯅ ꯁꯥꯇ꯭ꯔꯁꯤꯅ ꯀꯩꯅꯣꯁꯦ ꯂꯣꯏꯔꯀꯥꯟꯁꯤꯗ ꯃꯥꯁꯤꯅ ꯁꯣꯁꯥꯏꯇꯤꯁꯤꯗ ꯀꯌꯥꯝ ꯌꯥꯝꯅ ꯀꯟꯇ꯭ꯔꯤꯕ꯭ꯌꯨꯠ ꯇꯧꯕꯒꯤ ꯃꯥꯒꯤ ꯃꯣꯇꯤꯚꯦꯁꯟ ꯀꯌꯥꯝꯅ ꯂꯩꯒꯦ, ꯑꯗꯨꯗꯒꯤꯗꯤ ꯃꯥꯒꯤ ꯍꯣꯠꯅꯕꯒꯤ, ꯑꯗꯩ ꯃꯃꯥꯡꯗ ꯃꯥꯅ ꯍꯣꯠꯅꯔꯛꯄꯒꯤ ꯀꯩꯅꯣ ꯃꯌꯥꯝꯗꯨ ꯌꯦꯡꯉꯒ ꯑꯗꯨꯃꯥꯏꯅ ꯁ꯭ꯀꯣꯂꯔꯁꯤꯞꯁꯤꯡꯁꯦ ꯄꯤꯕ꯭ꯔꯥꯅ ꯑꯩ ꯈꯜꯂꯤ꯫ ꯑꯗꯨꯒ ꯁꯥꯇ꯭ꯔ ꯑꯌꯥꯝꯕꯁꯦ, ꯍꯣꯏ꯫ ꯀꯩ ꯍꯥꯏꯇꯥꯔꯦ, ꯁꯨꯝ ꯃꯦꯁꯦꯖꯀꯨꯝꯕ, ꯃꯦꯜꯒꯨꯝꯕ ꯑꯩꯈꯣꯏ ꯀꯩꯅꯣꯗ ꯂꯥꯛꯄꯁꯦ, ꯄꯩꯁꯥ ꯀꯌꯥꯝ ꯆꯪꯒꯦ, MBA ꯇꯧꯕꯁꯦ, MA ꯇꯝꯕꯁꯦ ꯑꯗꯨꯝ ꯍꯪꯉꯦꯕꯀꯣ꯫ ꯍꯣꯏ, ꯑꯗꯣ ꯍꯣꯏ꯫ ꯑꯩꯈꯣꯏꯅ ꯇꯧꯔꯛꯄ ꯃꯇꯝꯗꯗꯤ ꯄꯩꯁꯥꯗꯨ ꯌꯦꯡꯗꯕꯤꯗ ꯆꯠꯅꯤꯡꯕꯅꯤꯅ ꯑꯦꯄ꯭ꯂꯥꯏ ꯇꯧꯔꯒ ꯈꯜꯂꯛꯑꯦ, ꯐꯔꯦ, ꯈꯜꯂꯛꯇ꯭ꯔꯦ, ꯍꯥꯏꯗꯤ ꯉꯝꯒꯗꯧ ꯑꯣꯏꯔꯒꯅ ꯇꯝꯃꯦ, ꯉꯝꯃꯣꯏꯗꯧ ꯑꯣꯏꯔꯒꯅ ꯇꯣꯛꯀꯦ, ꯑꯗꯨꯃꯥꯏꯅ ꯈꯜꯂꯦ, ꯆꯥꯟꯁ ꯑꯇꯣꯞꯄ ꯌꯦꯡꯒꯦꯅ꯫ ꯑꯗꯣ ꯑꯗꯨꯃꯥꯏꯅ ꯚꯥꯏꯒꯤꯁꯨ ꯈꯜꯂꯛꯈꯤꯕ꯭ꯔꯥ ꯅꯠꯇ꯭ꯔꯒ ꯍꯣꯏ, ꯑꯗꯨꯃꯥꯏꯅꯅꯦ꯫ ꯍꯥꯏꯗꯤ ꯃꯃꯥꯡꯗ ꯑꯩꯅ ꯑꯦꯄ꯭ꯂꯥꯏ ꯇꯧꯈꯤꯕꯁꯤꯡꯁꯤꯗ ꯀꯩꯅꯣꯁꯦ ꯍꯥꯟꯅ ꯄꯩꯁꯥꯒꯤ ꯍꯥꯟꯅ ꯈꯟꯗꯦ ꯍꯥꯏꯇꯥꯔꯦ꯫ ꯍꯥꯟꯅ ꯆꯠꯂꯒꯦ ꯍꯥꯏꯅ ꯆꯞ ꯌꯨꯡꯅ ꯀꯩꯅꯣ ꯂꯦꯞꯈ꯭ꯔꯕꯅꯤꯅ, ꯑꯩ ꯖꯄꯥꯟꯁꯤꯗ ꯇꯝꯃꯒꯦ, ꯑꯩꯅ ꯖꯦꯅꯦꯁꯤꯁ ꯄ꯭ꯔꯣꯒ꯭ꯔꯥꯝꯗꯣ ꯂꯣꯏꯔꯕ ꯃꯇꯨꯡꯁꯤꯗ ꯖꯄꯥꯟꯁꯤꯗ ꯇꯝꯃꯒꯦꯅ ꯂꯦꯞꯈ꯭ꯔꯕꯅꯤꯅ, ꯑꯦꯄ꯭ꯂꯥꯏꯁꯦ ꯇꯧꯕ, ꯖꯄꯥꯟꯗ ꯀꯃꯥꯏꯅ ꯇꯝꯅꯤꯅ ꯊꯤꯔꯛꯄ ꯃꯇꯝꯁꯤꯗ ꯁꯨꯀꯨꯕꯥ ꯌꯨꯅꯤꯚꯔꯁꯤꯇꯤ, ꯌꯨꯅꯤꯚꯔꯁꯤꯇꯤ ꯑꯣꯐ ꯁꯨꯀꯨꯕꯥꯁꯦ ꯑꯩꯈꯣꯏ ꯐꯪꯕꯅꯦ ꯍꯥꯏꯇꯥꯔꯦ꯫ ꯑꯗꯨꯏꯗꯨꯗ ꯑꯍꯥꯟꯕꯗ ꯑꯩꯁꯦ ꯁ꯭ꯀꯣꯂꯔꯁꯤꯞ ꯂꯩ, ꯑꯗꯨꯗꯒꯤꯗꯤ ꯀꯩꯅꯣ ꯂꯩꯁꯦ ꯍꯥꯟꯅ ꯈꯪꯗꯦꯕ, ꯍꯥꯟꯅ ꯇꯝꯃꯒꯦ ꯁꯤꯅꯗꯤ ꯍꯥꯟꯅꯗꯤ ꯑꯗꯨꯝ ꯂꯦꯞꯄꯦꯕꯀꯣ, ꯏꯁꯥꯅ ꯄꯥꯝꯖꯔꯕꯅꯤꯅ꯫ ꯑꯗꯨꯒꯤ ꯃꯇꯨꯡꯁꯤꯗ ꯂꯥꯛꯄꯁꯦ, ꯊꯥꯔꯒ ꯁꯦꯂꯦꯛꯁꯟ ꯇꯧꯔꯕ ꯃꯇꯨꯡꯁꯤꯗ ꯀꯔꯤ ꯀꯔꯤ ꯁ꯭ꯀꯣꯂꯔꯁꯤꯞ ꯂꯩ, ꯀꯔꯤ ꯀꯔꯤ ꯃꯌꯥꯝꯁꯤꯗ ꯀꯥꯏꯗꯒꯤ ꯊꯤꯔꯒ ꯇꯝꯕ ꯌꯥꯒꯗꯒꯦ ꯈꯣꯠꯀꯗꯒꯦ ꯊꯤꯔꯛꯄꯅꯦꯕ꯫ ꯑꯗꯨꯗꯨꯅ ꯍꯥꯟꯅ ꯑꯩꯈꯣꯏꯒꯤ ꯑꯗꯨ ꯍꯥꯟꯅ ꯈꯟꯗꯕꯤꯗ ꯍꯥꯟꯅ ꯇꯝꯃꯒꯦꯅ ꯍꯥꯟꯅ ꯂꯦꯞꯄꯒ ꯑꯩꯈꯣꯏꯒꯤ ꯑꯗꯨ ꯃꯈꯥ ꯇꯥꯔꯛꯄꯗꯨꯗꯤ ꯑꯩꯈꯣꯏ ꯁꯨꯝ ꯀꯩꯀꯩ ꯂꯩꯕ, ꯑꯗꯨꯗꯒꯤꯗꯤ ꯏꯁꯥꯅ ꯈꯔ ꯊꯤꯖꯕ ꯑꯃ ꯗꯔꯀꯥꯔ ꯂꯩ ꯍꯥꯏꯇꯥꯔꯦ꯫ ꯃꯁꯤꯅꯦ ꯑꯩꯈꯣꯏꯒꯤ ꯀꯩꯅꯣꯁꯤꯡꯁꯦ꯫ ꯑꯩꯅꯁꯨ ꯃꯌꯥꯝꯗ ꯍꯥꯏꯅꯤꯡꯕꯗꯤ, ꯑꯩꯈꯣꯏꯒꯤ ꯖꯄꯥꯟꯗ ꯂꯥꯛꯅꯤꯡꯕꯁꯤꯡ, ꯑꯩꯈꯣꯏꯒꯤ ꯁ꯭ꯇꯨꯗꯦꯟꯠꯁꯤꯡꯁꯦ, ꯄꯩꯁꯥ ꯀꯌꯥꯝ ꯆꯪꯒꯦ, ꯀꯃꯥꯏꯅ ꯇꯧꯒꯦ? ꯃꯅꯤꯄꯨꯔꯒꯤ ꯑꯣꯏꯅꯗꯤ ꯄꯩꯁꯥꯁꯤꯁꯨ ꯑꯗꯨꯝ ꯀꯩꯅꯣ ꯍꯥꯏꯇꯥꯔꯦ, ꯈꯤꯇꯪ ꯌꯦꯡꯅꯔꯨꯕ ꯃꯇꯝꯗ, ꯑꯇꯣꯞꯄ ꯀꯟꯇ꯭ꯔꯤꯁꯤꯡꯒ ꯌꯦꯡꯅꯔꯨꯕ ꯃꯇꯝꯗ ꯄꯩꯁꯥꯁꯤꯅ ꯃꯔꯨ ꯑꯣꯏꯕꯅꯤꯅ ꯑꯗꯨꯒꯤꯁꯨ ꯑꯣꯏꯔꯝꯕ ꯌꯥꯏ꯫ ꯑꯗꯨ ꯑꯣꯏꯇꯥꯔꯁꯨ ꯏꯁꯥꯁꯤꯅ ꯍꯣꯠꯅꯕꯒꯤ ꯀꯩꯅꯣꯗꯨꯃ ꯂꯩꯔꯒꯗꯤ, ꯑꯗꯨꯒ ꯇꯝꯃꯒꯦꯅ ꯈꯜꯂꯒꯗꯤ ꯑꯗꯨꯝ ꯀꯩꯅꯣꯁꯤꯗꯤ ꯑꯩꯈꯣꯏꯅ ꯅꯠꯇ꯭ꯔꯒꯁꯨ ꯑꯗꯨꯝ ꯃꯇꯦꯡ ꯄꯥꯡꯉꯛꯀꯦ ꯍꯥꯏꯒꯗꯕ ꯃꯤ ꯑꯗꯨꯝ ꯂꯩꯅꯤꯕ꯫ ꯍꯣꯏ, ꯑꯗꯨꯒ ꯍꯣꯏ, ꯃꯌꯥꯝꯅ ꯊꯕꯛꯀꯨꯝꯕ ꯇꯧꯕꯗ ꯖꯥꯄꯅꯤꯁ ꯈꯪꯗ꯭ꯔꯒꯗꯤ ꯈꯔ ꯋꯥꯏꯅ ꯍꯥꯏꯔꯦ꯫ ꯑꯗꯣ ꯃꯌꯥꯝꯅꯁꯨ ꯍꯪꯉꯛꯑꯦ, ꯖꯥꯄꯅꯤꯁꯁꯦ ꯀꯝꯄꯜꯁꯔꯤꯔꯥ? ꯑꯩꯅ ꯑꯌꯥꯝꯕ ꯃꯇꯝꯗ ꯃꯌꯥꯝꯗ ꯔꯤꯀꯃꯦꯟ ꯇꯧꯕ, ꯑꯩꯅ ꯁꯖꯦꯁ ꯇꯧꯕ, ꯁꯖꯦꯁꯟ ꯄꯤꯕ ꯍꯥꯏꯒꯗ꯭ꯔꯥ, ꯑꯩꯈꯣꯏ ꯖꯥꯄꯅꯤꯁ ꯇꯝꯃꯒ ꯂꯥꯛꯄꯅ ꯍꯦꯟꯅ ꯀꯥꯟꯅꯩ, ꯁ꯭ꯀꯣꯂꯔꯁꯤꯞꯀꯤ ꯈꯜꯂꯛꯄꯗꯨꯕꯨ ꯑꯣꯏꯔꯣ ꯍꯥꯏꯕꯅꯦ꯫ ꯑꯗꯣ ꯖꯥꯄꯅꯤꯁ ꯁꯨꯈꯪ ꯈꯪꯗ꯭ꯔꯒꯁꯨ ꯂꯥꯛꯄ ꯑꯗꯨꯝ ꯌꯥꯏ꯫ ꯁꯝꯅ ꯍꯥꯏꯔꯕꯗ ꯚꯥꯏ ꯖꯥꯄꯅꯤꯁ ꯁꯨꯈꯪ ꯇꯝꯃꯛꯇꯦꯀꯣ? ꯑꯩ ꯖꯄꯅꯤꯁ ꯁꯨꯛꯇꯝ ꯇꯝꯃꯛꯇꯦ꯫ ꯑꯗꯨꯗꯒꯤꯗꯤ ꯍꯧꯖꯤꯛꯐꯥꯎꯗꯁꯨ ꯑꯗꯨꯝ ꯈꯔ ꯉꯥꯡꯅ ꯉꯥꯡꯅ ꯁꯛꯅꯕ ꯀꯩꯅꯣ ꯇꯧꯕꯩ ꯋꯥꯅꯦ꯫ ꯑꯗꯣ ꯌꯥꯝ ꯀꯥ ꯍꯦꯟꯅ ꯑꯩ ꯖꯄꯅꯤꯁꯁꯤꯗ ꯑꯗꯨꯝ ꯁꯤꯖꯤꯟꯅꯗꯦꯕ꯫ ꯍꯥꯏꯗꯤ ꯖꯄꯥꯟꯁꯨ ꯍꯧꯖꯤꯛ ꯒ꯭ꯂꯣꯕꯦꯂꯥꯏꯖꯦꯁꯟꯒꯤ ꯀꯩꯅꯣ ꯑꯃꯗ ꯂꯥꯛꯄꯅꯤꯅ ꯃꯣꯏꯁꯨ ꯁꯥꯇ꯭ꯔꯁꯤꯡ ꯑꯗꯨꯗꯩ ꯀꯩꯅꯣꯁꯤꯡꯁꯦ ꯑꯩꯈꯣꯏꯒꯤ ꯏꯪꯂꯤꯁ ꯉꯥꯡꯍꯟꯕꯁꯦ ꯄꯥꯝꯕꯅꯤꯅꯀꯣ꯫ ꯑꯗꯣ ꯖꯄꯅꯤꯁꯁꯤ ꯑꯩꯈꯣꯏ ꯄ꯭ꯂꯁ ꯄꯣꯏꯟꯠꯅꯦ ꯍꯥꯏꯇꯥꯔꯦ, ꯁꯤ ꯂꯥꯛꯑꯒꯗꯤ, ꯈꯪꯉꯒ ꯂꯥꯛꯑꯒꯗꯤ꯫ ꯑꯗꯨꯒ ꯍꯌꯦꯡ ꯁ꯭ꯀꯣꯂꯔꯁꯤꯞꯁꯤꯡ ꯊꯥꯖꯤꯟꯕꯗꯁꯨ ꯖꯄꯅꯤꯁꯀꯤ ꯈꯛ ꯈꯪꯕ ꯃꯤꯁꯤꯡꯒꯤꯁꯨ ꯑꯣꯏꯅ ꯁ꯭ꯀꯣꯂꯔꯁꯤꯞ ꯃꯌꯥꯝ ꯑꯃ ꯂꯩꯌꯦꯕ, ꯑꯍꯦꯟꯕ꯫ ꯑꯗꯨꯁꯤꯡꯗꯣ ꯀꯥꯟꯅꯅꯤ ꯍꯥꯏꯇꯥꯔꯦ꯫ ꯑꯗꯨꯒ ꯖꯄꯥꯟꯗ ꯂꯥꯛꯅꯤꯡꯕ ꯍꯥꯏꯒꯗ꯭ꯔꯥ, ꯍꯧꯖꯤꯛꯀꯥꯟꯗꯤ ꯀ꯭ꯂꯥꯁ 6, 7 ꯁ꯭ꯋꯥꯏꯗꯒꯤ ꯑꯉꯥꯡ ꯐꯦꯃꯤꯂꯤꯒꯤ ꯀꯩꯅꯣꯁꯤꯡꯅ, ꯑꯍꯟꯁꯤꯡꯅ ꯑꯉꯥꯡꯁꯤꯡ ꯖꯄꯥꯟꯗ ꯊꯥꯅꯤꯡꯕꯒꯨꯝꯕ ꯀꯩꯅꯣ ꯇꯧꯕ ꯃꯌꯥꯝ ꯑꯃꯁꯨ ꯂꯩꯔꯦ꯫ ꯑꯗꯨꯅ ꯁꯨꯝ ꯑꯩꯈꯣꯏꯒꯤ ꯃꯣꯏꯒꯤ ꯀꯩꯅꯣꯁꯦ ꯀꯩ ꯍꯥꯏ ꯇꯥꯔꯦ, ꯍꯧꯖꯤꯛ ꯑꯩꯈꯣꯏꯅ ꯋꯥꯔꯤ ꯁꯥꯟꯅꯔꯤꯕꯁꯤꯗꯤ 12 ꯂꯣꯏꯔꯒ, ꯒ꯭ꯔꯦꯖꯨꯑꯦꯁꯟ ꯂꯣꯏꯔꯒ, ꯃꯥꯁꯇꯔ ꯂꯣꯏꯔꯒ ꯁꯤꯗ ꯂꯥꯛꯄꯒꯤ ꯋꯥꯔꯤꯅꯤ꯫ ꯑꯗꯨꯕꯨ ꯌꯨꯝꯗ ꯂꯩꯔꯤꯕ ꯑꯉꯥꯡꯁꯤꯡꯁꯦ ꯁꯤꯗꯗꯤ ꯀꯔꯤ ꯀꯔꯝꯕ ꯀꯩꯅꯣ ꯇꯧꯕ ꯌꯥꯏ? ꯍꯥꯏꯗꯤ ꯀ꯭ꯂꯥꯁ 10 ꯐꯥꯎꯒꯤ ꯃꯔꯛꯇ ꯂꯩꯕꯁꯦ꯫ ꯀ꯭ꯂꯥꯁ 10 ꯐꯥꯎꯒꯤ ꯃꯔꯛꯇ ꯂꯩꯕꯁꯦ ꯍꯧꯖꯤꯛꯁꯦ ꯑꯩꯈꯣꯏꯒꯤ ꯀꯩꯅꯣ ꯑꯦꯛꯁꯆꯦꯟꯖ ꯄ꯭ꯔꯣꯒ꯭ꯔꯥꯝꯁꯤꯡ ꯑꯗꯨꯝ, ꯍꯣꯝ ꯁ꯭ꯇꯦ ꯑꯗꯨꯗꯒꯤꯗꯤ ꯀꯩꯅꯣꯁꯤꯡꯁꯦ, ꯍꯥꯏꯗꯤ ꯑꯗꯨꯗꯤ ꯄꯩꯁꯥꯗꯤ ꯈꯤꯇꯪ ꯏꯁꯥꯅ ꯇꯤꯡꯕ ꯑꯃ ꯗꯔꯀꯥꯔ ꯇꯥꯔꯦ, ꯍꯥꯏꯗꯤ ꯍꯣꯝ ꯁ꯭ꯇꯦ ꯇꯧꯕꯒꯤꯁꯦ꯫ ꯃꯥꯅꯦ꯫ ꯁꯤꯒꯤ ꯃꯇꯥꯡꯗ ꯑꯩꯅ ꯍꯥꯏꯖꯅꯤꯡꯕꯗꯤ ꯑꯁꯨꯃꯥꯏꯅ ꯑꯩꯈꯣꯏꯒꯤ ꯖꯄꯥꯟꯗ ꯂꯥꯛꯅꯤꯡꯕ ꯍꯥꯏꯒꯗ꯭ꯔꯥ, ꯕꯦꯁꯤꯛꯀꯨꯝꯕ ꯈꯔ ꯇꯝꯃꯒ ꯅꯠꯇ꯭ꯔꯒ ꯈꯤꯇꯪ ꯏꯪꯂꯤꯁ ꯉꯥꯡꯕ ꯍꯩꯔꯒꯗꯤ, ꯑꯩꯅ ꯃꯃꯥꯡꯗ ꯑꯩꯒꯤ ꯍꯣꯁ ꯐꯦꯃꯤꯂꯤ ꯀꯩꯅꯣ ꯇꯧꯈꯤꯕ ꯃꯌꯥꯝꯗꯨꯅ ꯃꯅꯤꯄꯨꯔꯤꯁꯤꯡ ꯍꯥꯏꯇꯥꯔꯦ, ꯑꯩꯒ ꯈꯪꯅꯕ ꯑꯣꯏꯔꯒꯗꯤ ꯍꯣꯁ ꯇꯧꯕꯤꯒꯦꯅ ꯍꯥꯏꯕ ꯃꯌꯥꯝ ꯑꯃ ꯂꯩ꯫ ꯑꯗꯨꯅ ꯑꯍꯟꯁꯤꯡꯅ ꯍꯥꯏꯇꯥꯔꯦꯀꯣ, ꯑꯩꯈꯣꯏꯒꯤ ꯏꯃꯥꯁꯤꯡ ꯄꯥꯕꯨꯡꯁꯤꯡꯅ ꯑꯉꯥꯡꯁꯤꯡ ꯖꯄꯥꯟꯗ ꯃꯈꯥ ꯍꯌꯦꯡ ꯀꯩꯅꯣ ꯇꯧꯍꯟꯕꯤꯒꯦ ꯍꯥꯏꯔꯒꯗꯤ ꯁꯨꯃꯥꯏꯅ ꯄꯩꯁꯥ ꯈꯔ ꯇꯤꯡꯊꯣꯛꯑꯒ, ꯃꯤ ꯍꯥꯏꯗꯤ ꯂꯩꯗꯅ, ꯃꯣꯏꯒꯤ ꯑꯗꯨꯃꯥꯏꯅ ꯍꯞꯇꯥ ꯑꯃꯒꯤ 1 ꯋꯤꯛꯀꯨꯝꯕꯒꯤ ꯖꯄꯥꯟꯗ ꯊꯥꯕꯤꯔꯒ, ꯑꯗꯨꯃꯥꯏꯅ ꯑꯩꯈꯣꯏꯒꯤ ꯆꯠꯂꯨꯔꯒꯗꯤ ꯃꯣꯏꯗ ꯍꯦꯟꯅꯀꯣ, ꯑꯦꯛꯁꯄꯣꯖꯔ ꯑꯃ ꯂꯩꯕꯗꯣ꯫ ꯑꯦꯛꯁꯄꯣꯖꯔ ꯑꯃ ꯂꯩꯈ꯭ꯔꯒꯗꯤ ꯑꯗꯨꯒꯤ ꯈꯨꯗꯣꯡꯆꯥꯕꯗꯨꯃ ꯑꯩꯅ ꯄꯤꯖꯒꯦ ꯈꯟꯗꯅ ꯑꯩꯅ ꯍꯣꯁ ꯐꯦꯃꯤꯂꯤ ꯃꯌꯥꯝꯗꯨ ꯂꯩꯕꯅꯤꯅ ꯑꯩꯅ ꯁꯨꯃꯥꯏꯅ ꯖꯄꯥꯅꯤꯁ ꯈꯔ ꯈꯔ ꯇꯝꯕꯤ ꯀꯩꯅꯣ ꯇꯧꯕꯤꯔꯒꯗꯤ ꯍꯥꯏꯅ ꯑꯩꯅ ꯀꯩꯅꯣ ꯇꯧꯖꯕꯅꯦ꯫ ꯑꯗꯨꯒ ꯑꯩꯅ ꯖꯄꯥꯅꯤꯁ ꯈꯔ ꯇꯥꯛꯄ ꯑꯩꯅ ꯀꯩꯅꯣ ꯇꯧꯒꯦꯅꯁꯨ ꯈꯟꯖꯕꯅꯦ꯫ ꯑꯗꯨꯕꯨ ꯁꯨꯝ ꯊꯕꯛ ꯀꯩꯅꯣ ꯇꯧꯖꯕ ꯍꯥꯏꯗ꯭ꯔꯥ, ꯑꯗꯨꯒꯤ ꯇꯥꯟꯖꯥꯗꯣ ꯐꯪꯗꯕꯅꯤꯅ, ꯊꯕꯛ ꯑꯃ ꯇꯧꯔꯤꯕꯅꯤꯅ꯫ ꯏꯚꯟ ꯑꯩꯅ ꯁꯨꯃꯥꯏꯅ ꯌꯨꯇ꯭ꯌꯨꯕꯀꯤ ꯚꯤꯗꯤꯑꯣ ꯀꯩꯀꯩ ꯁꯦꯝ ꯈꯣꯠ ꯇꯧꯕꯁꯤꯁꯨ ꯌꯥꯝ ꯁꯦꯝꯅꯤꯡꯉꯦ꯫ ꯑꯗꯨ ꯑꯣꯏꯔꯒꯁꯨ ꯑꯩ ꯊꯕꯛ ꯑꯃ ꯂꯩꯕꯅꯤꯅ, ꯑꯗꯒꯤ ꯃꯌꯥꯝꯅ ꯀꯩꯅꯣ ꯇꯧ, ꯃꯌꯥꯝ ꯃꯃꯥꯡꯗꯀꯣ ꯀꯩꯅꯣ ꯇꯧꯕꯗꯨ ꯇꯧꯕꯗꯨ ꯌꯥꯗꯦꯗꯅ, ꯃꯣꯏ ꯀꯝꯄꯅꯤ ꯃꯤꯁꯤꯡ ꯀꯩꯅꯣꯅ ꯎꯔꯒꯗꯤ꯫ ꯑꯗꯨꯅ ꯑꯩ ꯑꯌꯥꯝꯕ ꯃꯇꯝꯗ ꯈꯤꯇꯪ ꯑꯩꯅ ꯑꯩꯒꯤ ꯀꯩꯅꯣ ꯑꯣꯏꯕ ꯄ꯭ꯔꯣꯐꯥꯏꯜ ꯍꯥꯏꯒꯗ꯭ꯔꯥ, ꯀꯝꯄꯅꯤꯒꯤ ꯃꯃꯤꯡ, ꯑꯗꯨꯒ ꯑꯩꯒꯤ ꯐꯦꯁꯕꯨꯛ ꯑꯣꯏꯔꯣ, ꯁꯣꯁꯦꯜ ꯀꯩꯅꯣꯁꯤꯡꯁꯦ ꯌꯥꯔꯤꯈꯩ ꯌꯥꯝꯅ ꯍꯥꯞꯆꯗꯕꯅꯤꯀꯣ꯫ ꯑꯗꯨꯅ ꯀꯩꯒꯨꯝꯕ ꯄꯥꯎ ꯐꯥꯎꯅꯤꯡꯉꯒꯗꯤ, ꯀꯩꯅꯣ ꯇꯧꯔꯒꯗꯤ ꯑꯩ ꯏꯟꯁꯇꯥꯒ꯭ꯔꯥꯝꯗ ꯐꯥꯎꯔꯛꯄ ꯃꯇꯝꯗ ꯑꯩ ꯐꯣꯟ ꯅꯝꯕꯔ, ꯋꯥꯠꯁꯑꯦꯞ ꯅꯝꯕꯔ ꯄꯤꯔꯒ ꯑꯗꯨꯝ ꯋꯥꯔꯤ ꯁꯥꯟꯅꯕ, ꯑꯗꯨꯝ ꯋꯤꯛꯑꯦꯟꯗ ꯀꯩꯗ ꯑꯗꯨꯝ ꯇꯧꯕꯤꯔꯛꯑꯣꯅ ꯑꯗꯨꯝ ꯍꯥꯏꯕꯅꯦ꯫ ꯑꯗꯨ ꯑꯌꯥꯝꯕ ꯃꯇꯝꯗ ꯒ꯭ꯌꯥꯟ ꯇꯥꯗꯕ ꯍꯥꯏꯒꯗ꯭ꯔꯥ, ꯃꯌꯥꯝꯁꯦ ꯃꯦꯁꯦꯖ ꯊꯥꯔꯛꯑꯅꯤ, "ꯍꯥꯏ ꯕ꯭ꯔꯣ" ꯍꯥꯏ ꯂꯩꯗꯅ, ꯋꯥꯍꯩꯗꯣ ꯀꯩꯝ ꯍꯥꯏꯗꯕꯤꯗ ꯊꯥꯖꯤꯜꯂꯛꯑꯒꯗꯤ ꯑꯩꯅ ꯍꯟꯗ꯭ꯔꯒꯗꯤ ꯃꯦꯁꯦꯖ ꯍꯜꯂꯛꯇꯦꯅ ꯋꯥꯔꯧꯕꯁꯨ ꯌꯥꯎꯋꯦ꯫ ꯑꯗꯣ ꯃꯌꯥꯝꯅ ꯍꯥꯏꯅꯤꯡꯕꯗꯤ ꯑꯩꯒꯤ ꯃꯤꯡꯁꯦ ꯀꯧꯏ, ꯁꯤ ꯇꯧꯔꯤ, ꯁꯨꯃꯥꯏꯅ ꯇꯧꯔꯤ, ꯐꯖꯅ ꯍꯥꯏꯗꯤ ꯂꯩꯗꯅ, ꯑꯩꯈꯣꯏꯅ ꯗꯤꯇꯦꯜꯁꯇꯨꯃ ꯊꯥꯕꯤꯔꯛꯑꯒ ꯁꯤ ꯇꯧꯅꯤꯡꯉꯦ ꯍꯥꯏꯔꯕ ꯑꯗꯨꯃꯥꯏꯅ ꯍꯥꯏꯕꯤꯔꯒꯗꯤ ꯑꯩꯈꯣꯏꯅ ꯑꯟꯗꯔꯁꯇꯦꯟ ꯇꯧꯒꯅꯤ꯫ ꯑꯗꯨ ꯅꯠꯇ꯭ꯔꯒꯅ ꯑꯩꯈꯣꯏꯅ ꯌꯨꯝ ꯊꯣꯛꯂꯛꯄ ꯃꯇꯝꯗ ꯇꯟꯖꯥ ꯌꯦꯡꯉꯒ ꯑꯗꯨꯝ ꯑꯩꯈꯣꯏ ꯎꯅꯕ ꯂꯥꯛꯄꯤꯕ, ꯑꯗꯨꯅ ꯍꯦꯟꯅ ꯈ꯭ꯋꯥꯏ ꯕꯦꯁ ꯑꯣꯏꯅ ꯈꯜꯂꯦꯀꯣ, ꯃꯦꯁꯦꯖꯇ, ꯐꯣꯟꯗ, ꯀꯩꯗ ꯇꯧꯔꯛꯄꯒꯤ ꯃꯍꯨꯠꯇ꯫ ꯑꯗꯨꯅ ꯑꯗꯨꯒꯤ ꯇꯥꯟꯖꯥꯗꯨꯃ ꯀꯩꯅꯣ ꯇꯧꯍꯟꯅꯤꯡꯉꯦ꯫ ꯑꯗꯨꯒ ꯑꯩꯈꯣꯏ, ꯍꯣꯏ, ꯈꯜꯂꯦ, ꯑꯩꯈꯣꯏꯁꯨ, ꯑꯩꯅ ꯈꯟꯖꯕ ꯍꯥꯏꯒꯗ꯭ꯔꯥ, ꯑꯩꯈꯣꯏ ꯏꯀꯨꯏ ꯀꯨꯏꯗꯅ ꯊꯥ ꯑꯃ ꯑꯅꯤ ꯂꯩꯔꯒ ꯑꯩꯈꯣꯏ ꯌꯨꯅꯤꯚꯔꯁꯤꯇꯤꯒꯤ ꯃꯥꯁꯇꯔ, MA, MBA ꯇꯝꯕꯒꯤ ꯀꯩꯅꯣ ꯊꯥꯔꯛꯑꯅꯤ꯫ ꯑꯗꯨꯒꯤꯁꯤꯡꯗꯨꯁꯨ ꯍꯥꯟꯅ ꯀꯩꯅꯣ ꯇꯧꯗ꯭ꯔꯤꯀꯥꯟꯗ ꯑꯩꯅ ꯀꯩ ꯍꯥꯏꯇꯥꯔꯦ, ꯒꯨꯒꯜ ꯐꯣꯝ ꯑꯃ ꯇꯧꯔꯒ ꯃꯌꯥꯝꯒꯤ ꯀꯩꯅꯣ ꯇꯧꯔꯒ ꯋꯥꯔꯤ ꯋꯥꯇꯥꯏ ꯇꯝꯅꯤꯡꯕꯁꯤꯡꯒꯤ ꯑꯗꯨꯃꯥꯏꯅ ꯇꯧꯕꯒꯤ ꯀꯩꯅꯣ ꯑꯃꯁꯨ ꯄꯤꯒꯦꯅ ꯈꯟꯖꯔꯤ꯫ ꯑꯗꯨꯃ ꯂꯩꯔꯦ꯫ ꯁ꯭ꯀꯣꯂꯔꯁꯤꯞꯀꯤ 50% ꯑꯃ ꯄꯤꯕ ꯑꯩꯒꯤ ꯊ꯭ꯔꯨꯗ ꯆꯪꯉꯒꯗꯤ ꯑꯗꯨꯃꯥꯏꯅ ꯐꯪꯒꯅꯤ ꯍꯥꯏꯗꯨꯃꯁꯨ ꯃꯃꯥꯡꯒꯤ ꯚꯤꯗꯤꯑꯣꯗ ꯃꯦꯟꯁꯟ ꯇꯧꯖꯈ꯭ꯔꯦ꯫ ꯑꯗꯨꯒ ꯍꯧꯖꯤꯛꯁꯨ ꯑꯩꯅ ꯇꯝꯖꯔꯛꯄ ꯌꯨꯅꯤꯚꯔꯁꯤꯇꯤꯒꯤꯅ ꯑꯩꯅ ꯑꯉꯝꯕ ꯃꯇꯦꯡ ꯄꯥꯡꯉꯤ꯫ ꯑꯗꯨꯒ ꯏꯚꯟ ꯑꯩꯒꯤ ꯃꯔꯨꯞꯁꯤꯅ, ꯂꯥꯜꯍꯥꯕꯅꯁꯨ ꯁꯤꯗ ꯂꯥꯛꯅꯤꯡꯕ ꯃꯈꯥ ꯇꯥꯔꯛꯄ PhD ꯃꯥꯒꯤ ꯖꯨꯅꯤꯌꯔ ꯍꯥꯏꯒꯗ꯭ꯔꯥ, ꯑꯗꯨꯃꯥꯏꯅꯁꯨ ꯀꯩꯅꯣ ꯇꯧꯗꯅ ꯇꯧꯔꯤ꯫ ꯑꯗꯨꯅ ꯑꯩꯅ ꯍꯥꯏꯅꯤꯡꯕꯗꯤ ꯌꯦꯡꯕꯤꯔꯤꯕ ꯑꯗꯒꯤ ꯏꯅꯥꯎꯁꯤꯡ ꯍꯥꯏꯒꯗ꯭ꯔꯥ, ꯏꯆꯟꯁꯤꯡ ꯃꯌꯥꯝ ꯑꯩꯈꯣꯏꯒꯤ ꯖꯄꯥꯟꯗ ꯂꯥꯛꯅꯤꯡꯕꯁꯤꯡꯅ ꯑꯗꯨꯝ ꯈꯤꯇꯪ ꯇꯞꯅ ꯇꯞꯅ, ꯍꯥꯏꯗꯤ ꯏꯁꯥꯅ ꯈꯔ ꯀꯩꯅꯣ ꯇꯧꯖꯔꯒ, ꯂꯥꯛꯑꯝꯗꯥꯏꯕꯨ ꯑꯣꯏꯔꯣ, ꯁꯤꯗ ꯀꯩꯅꯣ ꯇꯧꯕꯕꯨ ꯑꯣꯏꯔꯣ, ꯏꯚꯟ PhD ꯇꯧꯕ ꯍꯥꯏꯁꯤꯗꯕꯨ ꯈꯤꯇꯪ ꯈꯔꯗꯤ ꯌꯥꯝ ꯏꯔꯥꯏ ꯂꯥꯏꯅꯗꯤ ꯄ꯭ꯂꯥꯅꯤꯡ ꯑꯃ ꯆꯪꯉꯦ ꯍꯥꯏꯇꯥꯔꯦ꯫ ꯍꯥꯏꯗꯤ PhD ꯇꯧꯒꯦ ꯅꯠꯇ꯭ꯔꯒꯅ ꯃꯥꯁꯇꯔ ꯇꯧꯊꯒꯦ ꯍꯥꯏꯕ ꯈꯤꯇꯪ ꯄ꯭ꯂꯥꯅꯤꯡ ꯑꯃ ꯆꯪꯉꯦ ꯍꯥꯏꯇꯥꯔꯦ꯫ ꯑꯗꯨꯗꯨꯅ ꯍꯥꯟꯅ ꯈꯤꯇꯪ ꯀꯩꯅꯣ ꯃꯌꯥꯝꯗꯒꯤ ꯑꯩꯈꯣꯏꯒꯤ ꯑꯦꯛꯖꯥꯝꯒ ꯊꯥꯕ, ꯏꯪꯂꯤꯁꯀꯤ ꯑꯦꯛꯖꯥꯝ ꯊꯥꯔꯛꯄ, ꯑꯗꯨꯗꯒꯤꯗꯤ ꯃꯌꯥꯝꯗꯒꯤ ꯈꯔ GPA ꯋꯥꯡꯅ ꯂꯥꯛꯄ, ꯑꯗꯨ ꯅꯠꯇ꯭ꯔꯒꯗꯤ ꯑꯩꯈꯣꯏꯅ ꯍꯦꯜꯞ ꯇꯧꯕꯁꯤꯗ ꯈꯤꯇꯪ ꯋꯥꯅ ꯊꯣꯛꯑꯦꯕ꯫ ꯍꯥꯏꯗꯤ ꯃꯣꯏꯒꯤ ꯃꯥꯔꯛꯇꯨꯅ ꯆꯤ ꯆꯤ ꯂꯥꯎꯅ ꯐꯪꯉꯒꯗꯤ ꯑꯩꯈꯣꯏ ꯀꯩꯝꯇ ꯃꯇꯦꯡ ꯄꯥꯡꯕꯗꯣ ꯉꯝꯃꯣꯏꯗꯅ꯫ ꯑꯩꯈꯣꯏ ꯐꯥꯎꯟꯗꯦꯁꯟꯁꯤꯡꯗ ꯔꯤꯀꯣꯃꯦꯟꯗꯦꯁꯟ, ꯑꯩꯈꯣꯏꯅ ꯁꯨꯃꯥꯏꯅ ꯁꯤꯁꯦ ꯑꯩꯈꯣꯏꯒꯤ ꯁꯥꯇ꯭ꯔꯁꯤꯡ, ꯑꯩꯈꯣꯏ ꯏꯅꯥꯎꯁꯤꯡꯅꯤ ꯅꯠꯇ꯭ꯔꯒꯅ ꯑꯩꯒꯤ ꯖꯨꯅꯤꯌꯔꯁꯤꯡꯅꯤꯅ ꯁꯨꯃꯥꯏꯅ ꯍꯥꯏꯕ ꯃꯇꯝꯗ ꯃꯣꯏꯒꯤ ꯀꯩꯅꯣꯁꯤꯡꯗꯨꯅ, ꯑꯩꯈꯣꯏꯒꯤ ꯃꯥꯔꯛꯁꯤꯡ, ꯑꯗꯨꯗꯒꯤꯗꯤ ꯃꯣꯏꯒꯤ ꯑꯦꯆꯤꯞꯃꯦꯟꯠꯁꯤꯡꯗꯨꯅ ꯌꯥꯝꯗ꯭ꯔꯒꯗꯤ ꯑꯩꯈꯣꯏꯅ ꯃꯇꯦꯡ ꯄꯥꯡꯕꯗ ꯈꯤꯇꯪ ꯋꯥꯅ ꯊꯣꯛꯑꯦꯕ꯫ ꯍꯣꯏ꯫ ꯑꯗꯨꯗꯨꯅ ꯃꯣꯏꯁꯤꯡꯗꯨꯅ ꯑꯩꯈꯣꯏꯒꯤ ꯈꯔ ꯊꯣꯏꯗꯣꯛ ꯍꯦꯟꯗꯣꯛꯅ ꯀꯩꯅꯣ ꯇꯧꯔꯛꯄ ꯃꯇꯝꯗꯨꯗ ꯑꯩꯈꯣꯏꯅ ꯃꯈꯣꯏꯒꯤ ꯃꯇꯦꯡ ꯄꯥꯡꯕ ꯉꯝꯒꯅꯤ ꯍꯥꯏꯇꯥꯔꯦ꯫ ꯉꯝꯒꯅꯤ꯫ ꯍꯣꯏ꯫ ꯑꯗꯨꯒ ꯏꯚꯟ ꯑꯩꯈꯣꯏꯅ ꯉꯁꯤ ꯐꯥꯎꯕꯗ, ꯍꯣꯏ, ꯖꯄꯥꯟꯗ ꯂꯩꯔꯛꯄ ꯏꯕꯥꯅꯤꯁꯨ ꯍꯥꯟꯅ ꯌꯨꯝꯗ ꯈꯪꯅꯔꯛꯄ ꯅꯠꯇꯦꯀꯣ꯫ ꯍꯣꯏ, ꯃꯥꯅꯦ꯫ ꯑꯩꯅ ꯚꯥꯏꯁꯦ ꯈꯕꯔꯗ ꯊꯦꯡꯅꯈꯤꯕ, ꯑꯗꯒꯤꯗꯤ ꯚꯥꯏꯅ ꯑꯩꯉꯣꯟꯗ ꯀꯩꯅꯣ ꯇꯧꯕꯗꯒꯤ ꯁꯨꯝ, ꯍꯥꯏꯗꯤ ꯑꯩꯈꯣꯏꯅ ꯐꯪꯈꯤꯕ ꯁ꯭ꯀꯣꯂꯔꯁꯤꯞꯇꯨꯒꯤ ꯃꯇꯨꯡ ꯏꯟꯅ ꯈꯕꯔꯗ ꯀꯩꯗ ꯌꯥꯎꯕ, ꯑꯗꯒꯤ ꯃꯤꯡ ꯈꯪꯅꯕꯗꯒꯤ ꯐꯦꯁꯕꯨꯛꯇ ꯊꯦꯡꯅꯔꯒ, ꯃꯥꯅꯦ, ꯑꯗꯒꯤꯗꯤ ꯆꯍꯤ ꯀꯌꯥ ꯁꯨꯔꯦ, 2004-15 ꯑꯁꯤꯗ ꯖꯄꯥꯟꯗ ꯊꯦꯡꯅꯔꯒ 15ꯗꯒꯤ ꯁꯨꯝ ꯀꯩ ꯍꯥꯏꯇꯥꯔꯦ, ꯑꯩꯈꯣꯏ ꯃꯤ ꯀꯩꯁꯨꯝ ꯌꯥꯝꯕ ꯅꯠꯇꯕꯅꯤꯅ, ꯑꯗꯨꯝ ꯏꯕꯥꯅꯤ ꯇꯥꯟꯅꯗ, ꯑꯗꯒꯤ ꯏꯚꯟ ꯃꯤ ꯑꯃ ꯂꯥꯛꯄ ꯃꯇꯝꯗ ꯑꯩꯈꯣꯏꯅ ꯑꯉꯝ ꯑꯉꯝꯕ ꯃꯇꯦꯡ ꯂꯩꯗꯅ, ꯃꯥꯅꯦ, ꯑꯗꯨꯝ ꯉꯁꯤ ꯐꯥꯎꯕ ꯑꯗꯨꯝ ꯄꯥꯡꯗꯨꯅ ꯂꯥꯛꯑꯦ ꯍꯥꯏꯇꯥꯔꯦꯀꯣ꯫ ꯍꯥꯏꯗꯤ ꯃꯌꯥꯝ ꯑꯃ ꯂꯩꯔꯦ, ꯑꯗꯨꯁꯨ ꯏꯕꯥꯅꯤꯗ ꯈꯔꯗꯤ ꯈꯔ ꯈꯔ ꯈꯣꯡ ꯌꯥꯡꯕ ꯍꯥꯏꯇꯥꯔꯦ꯫ ꯈꯣꯡ ꯌꯥꯡꯕ꯫ ꯏꯕꯥꯅꯤ, ꯏꯚꯟ ꯑꯩꯅ ꯈꯪꯅꯕ ꯑꯣꯏꯔꯒꯁꯨ ꯑꯩꯗꯤ ꯈꯤꯇꯪ ꯁꯤꯗꯒꯤ ꯇꯣꯀꯤꯌꯣꯗꯒꯤ ꯈꯔ ꯄꯨꯡ, ꯕꯨꯂꯦꯠ ꯇ꯭ꯔꯦꯟꯗ ꯄꯨꯡ 2ꯃꯨꯛ, ꯍꯥꯏꯗꯤ ꯀꯤꯂꯣꯃꯤꯇꯔ ꯀꯩꯅꯣꯃꯨꯛ, 300ꯃꯨꯛ ꯂꯥꯞꯅ ꯂꯩꯕꯅꯤꯅ, ꯑꯗꯒꯤ ꯚꯥꯏꯅ ꯈꯤꯇꯪ ꯅꯛꯑꯦ, ꯀꯤꯂꯣꯃꯤꯇꯔ ꯀꯌꯥꯃꯨꯛ ꯑꯣꯏꯅꯤ ꯇꯣꯀꯤꯌꯣꯗꯒꯤ? ꯇꯣꯀꯤꯌꯣꯗꯒꯤꯁꯦ ꯑꯩꯈꯣꯏꯁꯦ 60 ꯀꯤꯂꯣꯃꯤꯇꯔ 60, ꯑꯗꯣ 100 ꯃꯌꯥꯗ ꯀꯩꯅꯣ ꯌꯧꯗ꯭ꯔꯦꯕꯀꯣ꯫ ꯑꯗꯨꯅ ꯅꯛꯅ ꯂꯩꯕꯅꯤꯅ, ꯁꯨꯃꯥꯏꯅ ꯏꯕꯥꯅꯤ ꯃꯇꯦꯡ ꯄꯥꯡꯅꯔꯒ ꯋꯤꯛꯑꯦꯟꯒꯨꯝꯕ ꯑꯣꯏꯔꯒꯗꯤ, ꯁꯨꯇꯤ ꯑꯣꯏꯔꯒꯗꯤ ꯑꯩꯁꯨ ꯂꯥꯛꯑꯒ ꯑꯗꯨꯃꯥꯏꯅ ꯇꯧꯔꯒ ꯉꯁꯤ ꯐꯥꯎꯕꯗ ꯃꯌꯥꯝ ꯑꯩꯈꯣꯏꯒꯤ ꯀꯩ ꯍꯥꯏꯇꯥꯔꯦ, ꯃꯌꯥꯝ ꯀꯣ, ꯍꯣꯏ, ꯌꯨꯝꯒꯤ ꯏꯃꯨꯡ ꯃꯅꯨꯡꯁꯤꯡ, ꯏꯚꯟ ꯔꯤꯂꯦꯇꯤꯚ ꯑꯩꯈꯣꯏꯒꯤ ꯃꯊꯪ ꯃꯊꯪ ꯍꯥꯏꯇꯥꯔꯦꯀꯣ꯫ ꯍꯣꯏ꯫ ꯑꯗꯨꯝꯕ ꯃꯌꯥꯝ ꯑꯃꯁꯨ ꯃꯇꯦꯡ ꯄꯥꯡꯉꯒ ꯂꯥꯛꯈ꯭ꯔꯦ꯫ ꯑꯗꯨꯅ ꯃꯌꯥꯝꯗ ꯍꯥꯏꯅꯤꯡꯕꯗꯤ ꯁꯨꯃꯥꯏꯅ ꯑꯩꯈꯣꯏꯅ ꯚꯤꯗꯤꯑꯣꯗ, ꯃꯦꯁꯦꯖꯇ ꯀꯩꯗ ꯃꯌꯥꯝꯒꯤ ꯔꯤꯄ꯭ꯂꯥꯏ ꯇꯧꯕ ꯉꯝꯗ꯭ꯔꯒꯁꯨ, ꯁꯤꯒꯨꯝ ꯑꯩꯈꯣꯏꯅ ꯀꯩ ꯍꯥꯏꯇꯥꯔꯦ, ꯁꯤꯗꯕꯨ ꯂꯥꯛꯑꯕ, ꯌꯧꯕꯨ ꯌꯧꯔꯛꯑꯕ ꯑꯉꯝꯕ ꯃꯇꯦꯡ ꯄꯥꯡꯉꯤ꯫ ꯌꯨꯝꯗ ꯊꯣꯛꯂꯛꯀꯥꯟꯗ ꯇꯥꯟꯖꯥ ꯑꯃ ꯌꯦꯡꯕꯤꯔꯒ ꯃꯌꯥꯝꯅ ꯎꯅꯕ ꯀꯩꯅꯣ ꯇꯧꯕꯤꯔꯒꯁꯨ ꯑꯩꯈꯣꯏ ꯄ꯭ꯔꯣꯒ꯭ꯔꯥꯝ ꯀꯩꯅꯣꯝ ꯁꯤꯟꯒꯦꯅ ꯇꯧꯔꯤ꯫ ꯍꯥꯏꯗꯤ ꯍꯧꯖꯤꯛꯇꯤ ꯃꯤꯁꯦ ꯂꯥꯛꯅꯤꯡꯕ ꯀꯩ ꯇꯧꯕꯁꯦ ꯃꯌꯥꯝꯅꯤꯀꯣ꯫ ꯑꯗꯨꯅ ꯍꯥꯏꯅꯤꯡꯕꯗꯤ, ꯂꯥꯏꯔꯤꯛꯇꯕꯨ ꯑꯣꯏꯔꯣ ꯃꯌꯥꯝ ꯆꯞ ꯃꯥꯟꯅꯅ ꯇꯝꯃꯤꯟꯅꯔꯤꯅꯤ꯫ ꯑꯗꯨꯗꯒꯤ ꯍꯦꯟꯅ ꯊꯋꯥꯏ ꯌꯥꯎꯕꯗꯨꯅ ꯅꯥꯀꯟ ꯑꯃꯗ ꯀꯟꯅ ꯍꯣꯠꯅꯕ ꯅꯠꯇ꯭ꯔꯒ ꯀꯩꯅꯣ ꯇꯧꯕꯗꯨꯅ ꯑꯗꯨꯝ ꯀꯩꯅꯣ ꯇꯧ ꯍꯥꯏꯇꯥꯔꯦꯀꯣ꯫ ꯑꯗꯨꯒ ꯂꯥꯏꯔꯤꯛꯁꯦ ꯃꯅꯤꯄꯨꯔꯗ ꯇꯝꯃꯛꯄ ꯑꯣꯏꯔꯒꯗꯤ ꯍꯣꯏ ꯈꯤꯇꯪ ꯈꯔ ꯀꯩꯅꯣꯗꯤ ꯁꯣꯜꯂꯦꯀꯣ, ꯀꯝꯃꯨꯅꯤꯀꯦꯁꯟ ꯁ꯭ꯀꯤꯜ, ꯑꯩꯈꯣꯏ ꯏꯪꯂꯤꯁꯀꯨꯝꯕ ꯑꯣꯏꯔꯣ ꯀꯩꯅꯣꯁꯤꯡꯁꯦ ꯃꯄꯥꯟꯗ ꯇꯝꯃꯛꯄꯁꯤꯡꯅ ꯌꯥꯝꯅ ꯍꯦꯟꯅ ꯀꯩꯅꯣꯕꯨꯗꯤ ꯑꯗꯨꯝꯕ ꯑꯃ ꯂꯩ꯫ ꯑꯗꯨꯅ MAꯒꯨꯝꯕ ꯀꯩꯅꯣꯒꯨꯝꯕ BAꯒꯨꯝꯕ ꯇꯝꯅꯤꯡꯕ ꯑꯣꯏꯔꯒꯗꯤ ꯑꯩꯗꯤ ꯑꯇꯩ ꯑꯇꯩ ꯁꯖꯦꯁ ꯇꯧꯅꯤꯡꯗꯦ꯫ ꯏꯪꯂꯤꯁꯁꯦ ꯈꯤꯇꯪ ꯏꯝꯄ꯭ꯔꯨꯞ, ꯑꯩꯈꯣꯏꯒꯤ ꯃꯅꯤꯄꯨꯔꯤꯁꯤꯡꯁꯦꯀꯣ, ꯔꯥꯏꯇꯤꯡ ꯑꯗꯒꯤ ꯁ꯭ꯄꯤꯀꯤꯡ ꯂꯣꯏꯅꯀꯣ, ꯑꯗꯨꯁꯤꯡꯗꯨꯃ ꯈꯤꯇꯪ ꯏꯝꯄ꯭ꯔꯨꯞ ꯀꯩꯅꯣ ꯇꯧꯍꯟꯅꯤꯡꯉꯦ꯫ ꯑꯗꯨꯒ ꯌꯨꯅꯤꯚꯔꯁꯤꯇꯤ ꯌꯨꯅꯤꯚꯔꯁꯤꯇꯤ ꯃꯇꯨꯡ ꯏꯟꯅ ꯏꯪꯂꯤꯁ ꯄ꯭ꯔꯣꯐꯤꯁꯦꯟꯁꯤ ꯇꯦꯁ ꯍꯥꯏꯒꯗ꯭ꯔꯥ, ꯑꯗꯨꯝꯕ ꯂꯧꯕꯁꯨ ꯂꯩ, ꯂꯧꯗꯕꯁꯨ ꯂꯩ꯫ ꯑꯩꯈꯣꯏ ꯌꯨꯅꯤꯚꯔꯁꯤꯇꯤ ꯇꯝꯃꯒꯗꯤ ꯏꯟꯗꯤꯌꯥꯗꯒꯤ ꯑꯩꯈꯣꯏ ꯑꯉꯥꯡ ꯑꯣꯏꯔꯤꯉꯩ ꯀꯣꯂꯦꯖ ꯀꯣꯂꯦꯖ ꯀꯩ ꯏꯪꯂꯤꯁ ꯃꯦꯗꯤꯌꯝꯗ ꯂꯣꯏ ꯇꯝꯕꯅꯤꯅ ꯏꯪꯂꯤꯁ ꯄ꯭ꯔꯣꯐꯤꯁꯤꯌꯦꯟꯁꯤ ꯇꯦꯁ ꯗꯔꯀꯥꯔ ꯑꯣꯏꯗꯦꯕꯀꯣ꯫ ꯍꯣꯏ꯫ ꯑꯗꯨꯒ ꯚꯥꯏ, ꯁꯨꯀꯨꯕꯥ ꯌꯨꯅꯤꯚꯔꯁꯤꯇꯤꯒꯤꯗꯤ ꯀꯃꯥꯏꯅ? ꯌꯨꯅꯤꯚꯔꯁꯤꯇꯤ ꯑꯣꯐ ꯁꯨꯀꯨꯕꯥꯒꯤꯗꯤ ꯑꯩꯈꯣꯏ ꯀꯩꯅꯣ, ꯏꯪꯂꯤꯁ ꯄ꯭ꯔꯣꯒ꯭ꯔꯥꯝꯗ ꯇꯝꯒꯦ ꯍꯥꯏꯔꯒꯗꯤ ꯇꯣꯏꯐꯦꯜ ꯅꯠꯇ꯭ꯔꯒꯅ ꯑꯩꯈꯣꯏꯒꯤ ꯑꯇꯣꯞꯄ ꯏꯪꯂꯤꯁ, ꯑꯩꯈꯣꯏꯒꯤ ꯁ꯭ꯇꯦꯟꯗꯔꯗꯥꯏꯁ ꯑꯣꯏꯕ ꯏꯪꯂꯤꯁ, ꯑꯣꯀꯦ, ꯀꯩꯅꯣ, ꯑꯦꯛꯖꯥꯝ, ꯇꯦꯁ ꯗꯔꯀꯥꯔ ꯑꯣꯏꯕꯀꯣ꯫ ꯑꯗꯨꯅ ꯁꯤꯅꯤ꯫ ꯑꯗꯣ ꯀꯩꯅꯣꯒꯤ ꯑꯇꯩ ꯑꯇꯩ ꯁꯤꯒꯤ ꯀꯩꯅꯣꯒꯤ ꯃꯇꯥꯡꯗ ꯍꯥꯏꯐꯦꯠ ꯆꯥꯎꯔꯥꯛꯄ ꯑꯃ, ꯁ꯭ꯇꯨꯗꯦꯟꯠꯁꯤꯡꯒꯤ ꯃꯇꯥꯡꯗ ꯀꯩꯅꯣꯒꯤ, ꯍꯥꯏꯗꯤ ꯀꯩ ꯍꯥꯏꯇꯥꯔꯦ, ꯂꯥꯛꯅꯤꯡꯕ ꯃꯌꯥꯝꯒꯤ ꯋꯥꯔꯤ ꯋꯥꯇꯥꯏ ꯀꯩꯅꯣꯒꯤ ꯍꯥꯏꯐꯦꯠ ꯃꯣꯏꯁꯨ ꯈꯔꯗꯤ ꯈꯪꯉꯝꯃꯅꯤꯅ ꯈꯜꯂꯦꯀꯣ꯫ ꯍꯣꯏ꯫ ꯑꯗꯨꯒ ꯃꯔꯨꯑꯣꯏꯕ ꯀꯩꯅꯣꯗꯣ, ꯋꯦꯕ ꯔꯤꯀꯃꯦꯟ ꯇꯧꯅꯤꯡꯕꯁꯦ ꯑꯩꯒꯤ ꯁꯥꯏꯠꯇ ꯑꯣꯏꯔꯒꯅ ꯑꯩꯈꯣꯏꯒꯤ ꯖꯄꯥꯟ ꯑꯦꯝꯕꯦꯁꯤꯒꯤ ꯀꯩꯅꯣꯗꯨꯗ, ꯍꯣꯝ ꯄꯦꯖ ꯍꯥꯏꯒꯗ꯭ꯔꯥ, ꯍꯣꯏ꯫ ꯑꯗꯨꯗ ꯆꯪꯉꯒ ꯁ꯭ꯀꯣꯂꯔꯁꯤꯞꯀꯤ, ꯃꯦꯛꯁꯀꯤ ꯀꯩꯒꯤ ꯈꯔ ꯑꯗꯨꯝꯕ ꯈꯔ ꯌꯥꯎꯔꯦ꯫ ꯏꯚꯟ ꯃꯦꯛꯇ ꯅꯠꯇꯅ ꯖꯥꯁꯣꯒꯤ ꯋꯦꯕꯁꯥꯏꯠ ꯑꯃ ꯂꯩꯕꯅꯤꯀꯣ꯫ ꯃꯣꯏꯒꯤꯗꯁꯨ ꯌꯨꯅꯤꯚꯔꯁꯤꯇꯤ ꯏꯪꯂꯤꯁ ꯄ꯭ꯔꯣꯒ꯭ꯔꯥꯝ ꯀꯩꯀꯩꯗ ꯀꯔꯝ ꯀꯔꯝꯕ ꯑꯩꯈꯣꯏꯅ ꯇꯝꯅꯤꯡꯕꯀꯣ, ꯑꯦꯒ꯭ꯔꯤꯒꯤꯕꯨ ꯑꯣꯏꯔꯣ, ꯀꯩꯅꯣꯒꯤꯕꯨ ꯑꯣꯏꯔꯣ, ꯑꯗꯨꯝ ꯆꯪꯉꯒ ꯂꯣꯏꯅ ꯀꯩꯅꯣ ꯇꯧꯕ ꯌꯥꯏꯀꯣ꯫ ꯑꯗꯨꯒ ꯑꯩꯅ ꯈꯪꯖꯕ ꯍꯥꯏꯔꯒꯗꯤ ꯏꯟꯗꯤꯌꯥꯗ ꯂꯩꯔꯒ ꯇꯧꯕ ꯌꯥꯕꯁꯦ, 12 ꯂꯣꯏꯔꯒ EJU exam ꯊꯥꯅꯤꯡꯕꯁꯤꯡꯅ ꯗꯦꯜꯂꯤꯗ ꯂꯩꯕ, ꯗꯦꯜꯂꯤꯒꯤ ꯃꯣꯁꯥꯏꯅ ꯁꯤꯟꯕꯅꯤꯅ, ꯑꯩꯈꯣꯏ ꯆꯍꯤ ꯑꯃꯗ ꯑꯅꯤꯔꯛ ꯁꯤꯟꯕꯅꯦ, ꯑꯗꯨꯒꯤ ꯑꯃ ꯂꯩꯖꯔꯦ꯫ ꯑꯗꯒꯤꯗꯤ ꯖꯄꯥꯟ ꯐꯥꯎꯟꯗꯦꯁꯟ ꯍꯥꯏꯅ ꯑꯃ ꯂꯩꯕꯅꯦ, ꯀꯩꯅꯣꯗ, ꯁꯥꯎꯠꯇ, ꯃꯨꯜꯆꯥꯟ ꯃꯦꯇ꯭ꯔꯣ ꯁ꯭ꯇꯦꯁꯟ ꯃꯅꯥꯛꯇ꯫ ꯑꯗꯨꯗ ꯑꯩꯈꯣꯏꯒꯤ APU, Asian Pacific university ꯍꯥꯏꯕ꯭ꯔꯥ, APUꯒꯤ ꯔꯤꯠꯁꯨꯃꯦꯏꯀꯥꯟ ꯌꯨꯅꯤꯚꯔꯁꯤꯇꯤꯒꯤ, ꯑꯩꯈꯣꯏꯒꯤ ꯑꯗꯨꯝꯕ ꯌꯨꯅꯤꯚꯔꯁꯤꯇꯤꯁꯤꯡꯒꯤ ꯃꯣꯏꯒꯤ ꯕ꯭ꯔꯥꯟꯆ ꯑꯣꯐꯤꯁ ꯍꯥꯏꯒꯗ꯭ꯔꯥ, ꯑꯗꯨꯃꯁꯨ ꯂꯩꯔꯦ꯫ ꯑꯗꯨꯒ ꯃꯃꯥꯡꯗ ꯑꯩꯒꯤ ꯏꯟꯇꯔꯚ꯭ꯌꯨ, ꯑꯩꯈꯣꯏ ꯁꯤꯗ ꯂꯩꯕꯁꯤꯡꯒꯤ ꯏꯟꯇꯔꯚ꯭ꯌꯨ ꯍꯦꯛ ꯍꯦꯛ ꯂꯧꯒꯟꯕ ꯇꯣꯀꯤꯌꯣ ꯌꯨꯅꯤꯚꯔꯁꯤꯇꯤꯒꯤ ꯀꯩꯅꯣꯒꯤ ꯑꯣꯐꯤꯁ ꯑꯃꯁꯨ ꯁꯐꯗꯔꯖꯪ ꯁꯥꯎꯠꯇ ꯂꯩꯅ ꯍꯥꯏꯐꯦꯠ ꯇꯥꯏꯀꯣ꯫ ꯍꯣꯏ, ꯑꯗꯨꯅ ꯑꯗꯨꯁꯤꯡꯗ ꯑꯗꯨꯝ ꯃꯅꯤꯄꯨꯔ ꯀꯩꯅꯣꯗ ꯗꯦꯜꯂꯤꯗ ꯂꯩꯕ ꯈꯪꯅꯕ ꯆꯥꯟꯅꯕ ꯇꯧꯔꯒ ꯑꯗꯨꯝꯕ ꯏꯟꯐꯣꯔꯃꯦꯁꯟ ꯃꯌꯥꯝ ꯑꯃꯁꯨ ꯂꯧꯕ ꯌꯥꯏꯀꯣ ꯑꯗꯨꯃ꯫ ꯑꯗꯨꯒ ꯁꯤꯗ ꯍꯧꯖꯤꯛꯀꯤ ꯀꯩꯅꯣꯁꯦ ꯑꯗꯨꯃ ꯂꯩꯔꯦꯀꯣ꯫ ꯍꯣꯏ꯫ ꯑꯗꯨꯒ ꯁꯤꯅ ꯀꯩꯅꯣꯒꯤ ꯋꯥꯔꯤ ꯑꯣꯏꯈ꯭ꯔꯦ꯫ ꯑꯗꯨꯒ ꯍꯧꯖꯤꯛꯁꯦ ꯑꯩꯅ ꯍꯪꯅꯤꯡꯕꯁꯦ, ꯖꯄꯥꯟꯗ ꯂꯥꯛꯄꯁꯦ, ꯆꯍꯤ 8 ꯂꯩꯔꯛꯄꯁꯦ, ꯖꯄꯥꯟꯁꯦ ꯌꯥꯝ ꯀꯃꯥꯏꯅ ꯇꯧꯒꯦ? ꯖꯄꯥꯟꯁꯦ, ꯍꯣꯏ, ꯃꯌꯥꯝꯅ ꯑꯗꯨꯝ ꯈꯪꯅꯩꯗꯨꯅꯦ, ꯅꯥꯜꯂꯦ, ꯂꯩꯕ ꯅꯨꯡꯉꯥꯏ, ꯁꯦꯐ ꯑꯣꯏ꯫ ꯑꯗꯨꯗꯒꯤꯗꯤ ꯃꯤ ꯑꯃꯅ ꯃꯤ ꯑꯃꯒꯤ, ꯍꯥꯏꯗꯤ, ꯀꯥ ꯍꯦꯟꯅ ꯑꯩꯈꯣꯏꯒꯤ ꯃꯤ ꯑꯃꯅ ꯃꯤ ꯑꯃ ꯊꯕꯛ ꯇꯧꯕꯗ ꯌꯦꯡꯁꯤꯟꯅꯗꯕ꯫ ꯑꯗꯨꯗꯒꯤꯗꯤ ꯑꯩꯅ ꯄꯥꯝꯅ ꯇꯧꯕ ꯊꯕꯛꯇꯨꯗ ꯑꯗꯨꯝ ꯏꯁꯥꯅ ꯑꯗꯨꯝ ꯈꯣꯏꯗꯥꯖꯅ ꯑꯗꯨꯝ ꯇꯧꯕ ꯌꯥꯕ꯫ ꯍꯣꯏ꯫ ꯑꯗꯨꯒꯤꯅ ꯃꯔꯝ ꯑꯣꯏꯔꯒ ꯑꯗꯨꯝ ꯃꯈꯥ ꯇꯥꯅ ꯑꯗꯨꯝ ꯂꯩꯊꯈꯤꯒꯦꯅ ꯈꯜꯂꯦ꯫ ꯈꯜꯂꯦ꯫ ꯈ꯭ꯋꯥꯏꯗꯒꯤ ꯄꯥꯝꯕ ꯖꯄꯥꯅꯤꯁꯀꯤ, ꯖꯄꯥꯟꯗ ꯈ꯭ꯋꯥꯏꯗꯒꯤ ꯄꯥꯝꯕꯁꯦ ꯀꯩꯅꯣ? ꯈ꯭ꯋꯥꯏ ꯄꯥꯝꯕꯁꯦ ꯀꯩꯅꯣ? ꯃꯣꯏ ꯀꯜꯆꯔꯗ ꯈ꯭ꯋꯥꯏꯗꯒꯤ ꯄꯥꯝꯕꯁꯦ ꯑꯩꯈꯣꯏꯒꯤ ꯀꯩꯅꯣ ꯍꯥꯏꯇꯥꯔꯦ, ꯇꯥꯏꯝ, ꯑꯩꯈꯣꯏꯒꯤ ꯇꯥꯏꯝ ꯃꯦꯅꯦꯖꯃꯦꯟꯁꯦ꯫ ꯄꯪꯆꯨꯑꯦꯜ ꯑꯣꯏꯕꯁꯦ꯫ ꯑꯗꯨ ꯃꯣꯏꯒꯤ ꯃꯇꯝ ꯆꯥꯅ ꯆꯥꯅ ꯂꯥꯛꯄꯁꯦ꯫ ꯑꯗꯨꯗꯨꯅ ꯑꯩꯈꯣꯏꯒꯤ ꯖꯄꯥꯟ ꯇꯥꯏꯝ ꯍꯥꯏꯅ ꯆꯠꯅꯕꯒꯤ ꯀꯩꯅꯣꯁꯦ ꯑꯩ ꯈꯔ ꯄꯥꯝꯃꯦ ꯍꯥꯏꯇꯥꯔꯦ꯫ ꯃꯩꯇꯩ ꯄꯨꯡ ꯅꯠꯇꯕ꯫ ꯃꯩꯇꯩ ꯄꯨꯡ ꯅꯠꯇꯕ꯫ ꯑꯗꯨꯃ ꯂꯩꯔꯦ꯫ ꯁꯤꯒꯤ ꯃꯇꯥꯡꯗ ꯑꯩ ꯍꯥꯏ, ꯑꯩꯈꯣꯏꯒꯤ ꯚꯤꯗꯤꯑꯣꯗ ꯀꯩꯗ ꯃꯦꯟꯁꯟ ꯇꯧꯕꯅꯦ ꯑꯩꯈꯣꯏꯅꯀꯣ꯫ ꯍꯣꯏ꯫ ꯍꯥꯏꯗꯤ ꯖꯄꯥꯟꯒ ꯑꯩꯈꯣꯏꯒꯁꯦ ꯄꯨꯡ 3.5 ꯈꯦꯠꯅꯩ꯫ ꯑꯗꯨꯅ ꯑꯩꯈꯣꯏꯗ ꯃꯦꯜ ꯀꯟꯇꯦꯛ ꯊꯥꯔꯛꯄ, ꯀꯩꯅꯣꯝꯃ ꯍꯪꯅꯤꯡꯕ ꯃꯇꯝꯗ, ꯋꯤꯛꯑꯦꯟ ꯑꯣꯏꯔꯒꯗꯤ ꯑꯗꯨꯝ ꯁꯪꯉꯦꯀꯣ꯫ ꯑꯗꯨ ꯅꯠꯇ꯭ꯔꯒꯗꯤ ꯋꯤꯛꯗꯦ ꯀꯩꯅꯣꯒꯨꯝꯕꯗꯗꯤ ꯃꯦꯁꯦꯖ, ꯀꯩꯅꯣꯒꯨꯝꯕ ꯃꯌꯥꯝꯅ ꯄꯥꯎ ꯐꯥꯎꯅꯅꯤꯡꯉꯒꯗꯤ, ꯃꯇꯝ ꯑꯃ ꯑꯩꯈꯣꯏꯅ ꯑꯗꯨꯝ ꯍꯥꯏꯖꯕꯅꯦ꯫ ꯍꯥꯏꯗꯤ ꯄꯨꯡ 3.5 ꯍꯥꯜꯂꯝꯃꯤꯅ ꯌꯨꯝꯗꯒꯤ ꯄꯨꯡ 9ꯗ ꯃꯦꯁꯦꯖ ꯊꯥꯔꯛꯄ ꯍꯥꯏꯁꯤꯗ ꯄꯨꯡ 12.30 ꯇꯥꯔꯦꯀꯣ ꯑꯍꯤꯡꯒꯤ꯫ ꯍꯣꯏ꯫ ꯑꯗꯨꯅ ꯃꯌꯥꯝꯅ ꯄꯥꯎ ꯀꯩꯅꯣ ꯇꯧꯅꯤꯡꯉꯒꯗꯤ ꯄꯨꯡ ꯖꯄꯥꯟꯒ ꯑꯩꯈꯣꯏꯒꯁꯦ ꯄꯨꯡ 3.5, ꯖꯄꯥꯟꯅ ꯄꯨꯡ 3.5 ꯍꯥꯜꯂꯤꯀꯣ꯫ ꯑꯗꯨꯃ ꯂꯩꯔꯦ꯫ ꯑꯗꯨꯒ ꯈ꯭ꯋꯥꯏꯗꯒꯤ ꯀꯩꯅꯣ ꯃꯣꯏꯒꯤ ꯀꯩꯅꯣꯁꯦ ꯄꯥꯝꯃꯦ ꯍꯥꯏꯔꯦ꯫ ꯑꯗꯨꯒ ꯆꯤꯟꯖꯥꯛꯇꯤ ꯀꯃꯥꯏꯅ ꯇꯧꯏ? ꯆꯤꯟꯖꯥꯛꯇꯤ ꯃꯣꯏꯒꯤ ꯑꯩꯈꯣꯏꯒꯤ ꯐ꯭ꯔꯥꯏꯗ ꯆꯤꯀꯟ ꯀꯔꯥꯒꯦꯁꯦ꯫ ꯁꯤꯅ ꯈ꯭ꯋꯥꯏ ꯄꯥꯝꯃꯦꯕ꯫ ꯈ꯭ꯋꯥꯏꯗꯩ ꯑꯗꯨꯝ ꯄꯥꯝꯃꯦ꯫ ꯑꯗꯨꯒ ꯃꯌꯥꯝꯒꯤ ꯋꯥꯈꯜꯗꯗꯤ ꯔꯥꯃꯦꯟ ꯑꯗꯨꯗ ꯃꯌꯥꯝ ꯂꯩꯗꯅ꯫ ꯍꯣꯏ, ꯍꯣꯏ꯫ ꯑꯗꯣ ꯀꯩꯅꯣꯁꯦ, ꯃꯣꯏꯒꯤ ꯆꯤꯟꯖꯥꯛꯁꯤꯡꯁꯦ ꯌꯥꯝꯅ ꯀꯩ ꯍꯥꯏꯇꯥꯔꯦ, ꯍꯦꯜꯊ ꯀꯩꯅꯣ ꯀꯃꯥꯏꯅ ꯍꯦꯜꯊ ꯀꯟꯁꯤꯌꯁ ꯑꯣꯏꯕ ꯆꯤꯟꯖꯥꯛ ꯍꯥꯏꯇꯥꯔꯦ꯫ ꯑꯩꯈꯣꯏ ꯄꯣꯔꯁꯟ ꯁꯥꯏꯖ ꯌꯥꯝꯅ ꯆꯥꯎꯗꯕ, ꯑꯗꯨꯗꯒꯤꯗꯤ ꯚꯦꯖꯤꯇꯦꯕꯜꯁꯨ ꯌꯥꯝꯅ ꯀꯥ ꯍꯦꯟꯅ ꯐꯪꯕꯗꯤ ꯅꯠꯇꯦ, ꯑꯗꯨ ꯑꯣꯏꯇꯥꯔꯁꯨ ꯑꯩꯈꯣꯏꯒꯤ ꯃꯆꯜ ꯁꯨꯅ ꯑꯗꯨꯝ ꯀꯩꯅꯣ, ꯕ꯭ꯔꯦꯛꯐꯥꯁ ꯑꯣꯏꯒꯦꯔꯥ, ꯑꯗꯨꯗꯒꯤ ꯂꯟꯆ ꯑꯣꯏꯒꯦꯔꯥ, ꯗꯤꯅꯔ ꯑꯣꯏꯒꯦꯔꯥ, ꯑꯗꯨꯝ ꯂꯣꯏꯅ ꯚꯦꯖꯤꯇꯦꯕꯜꯁ ꯀꯩꯀꯥ ꯑꯗꯨꯝ ꯌꯥꯎꯕ, ꯑꯗꯨꯗꯒꯤꯗꯤ ꯁꯤꯋꯤꯗ ꯀꯩꯀꯥ ꯌꯥꯎꯕ ꯁꯤꯡꯁꯦ ꯑꯗꯨꯝ ꯑꯗꯨꯝ ꯐꯪꯉꯦꯀꯣ꯫ ꯑꯗꯨꯒ ꯑꯩꯈꯣꯏꯁꯦ ꯁ꯭ꯇꯨꯗꯦꯟ ꯑꯣꯏꯅ ꯂꯥꯛꯄꯅꯤꯅ ꯑꯌꯥꯝꯕꯅ ꯑꯩꯁꯨ ꯅꯨꯡꯉꯥꯏꯔꯦ, ꯌꯨꯝꯗ ꯀꯩꯗ ꯊꯣꯡꯉꯒ ꯑꯗꯨꯝ ꯆꯥꯕꯁꯦ ꯀꯩꯅꯣ ꯇꯧꯋꯦ꯫ ꯚꯥꯏꯁꯨ ꯑꯌꯥꯝꯕ ꯃꯇꯝꯗ ꯑꯌꯥꯝꯕ ꯃꯇꯝꯗ ꯑꯗꯨꯝ ꯊꯣꯡꯉꯦ ꯍꯥꯏꯇꯥꯔꯦ, ꯊꯣꯡꯉꯒ ꯏꯁꯥꯅ ꯄꯨꯖꯔꯒ ꯑꯗꯨꯝ ꯆꯥꯕ꯫ ꯑꯗꯨꯒ ꯋꯤꯀꯦꯟꯒꯨꯝꯕ, ꯑꯗꯨꯗꯒꯤꯗꯤ ꯏꯃꯥꯟꯅꯕ ꯃꯌꯥꯝ ꯆꯥꯃꯤꯟꯅꯕ ꯈꯣꯠꯅꯕꯗꯤ ꯃꯄꯥꯟꯗ ꯑꯗꯨꯝ ꯆꯥꯕ ꯍꯥꯏꯇꯥꯔꯦ꯫ ꯆꯥꯕ ꯊꯛꯄ, ꯑꯗꯒꯤ ꯀꯩꯅꯣꯁꯤꯃ ꯂꯩꯔꯦ꯫ ꯑꯗꯒꯤꯗꯤ ꯀꯩꯅꯣꯗꯤ ꯀꯃꯥꯏꯅ ꯇꯧꯏ? ꯑꯗꯒꯤ ꯑꯩꯈꯣꯏꯅ ꯇꯝꯖꯅꯤꯡꯉꯥꯏ ꯃꯣꯏ ꯑꯣꯏꯕ ꯃꯌꯥꯝ ꯑꯃꯗꯤ ꯂꯩꯈ꯭ꯔꯦꯀꯣ꯫ ꯃꯣꯏꯒꯤ ꯁꯤꯁꯇꯦꯝ ꯍꯥꯏꯒꯗ꯭ꯔꯥ, ꯏꯚꯟ ꯒꯥꯔꯤ ꯅꯨꯡꯂꯤ ꯊꯧꯕ, ꯀꯩꯅꯣ ꯃꯌꯥꯝ ꯑꯗꯨꯝꯕꯒꯤ ꯃꯇꯥꯡꯗ, ꯑꯗꯒꯤ ꯑꯗꯨ ꯁꯨꯝꯕ ꯃꯌꯥꯝꯁꯦ, ꯁꯤꯅ ꯑꯩꯈꯣꯏ ꯁꯥꯇ꯭ꯔꯉꯩꯁꯤ ꯀꯩꯅꯣꯒꯤ ꯁꯤꯃ ꯂꯩꯔꯦꯀꯣ꯫ ꯑꯗꯨꯒ ꯃꯤ ꯀꯩꯅꯣꯁꯤꯗꯤ ꯀꯃꯥꯏꯅ ꯇꯧꯒꯦ? ꯃꯤꯁꯤꯡꯁꯦ ꯇꯤꯟꯅꯕꯗ, ꯍꯥꯏꯗꯤ ꯂꯩꯗꯅ, ꯅꯨꯄꯤ ꯃꯌꯥꯝꯅ ꯍꯪꯉꯦ, "ꯖꯄꯥꯟꯗ ꯂꯩꯔꯦ, ꯖꯄꯥꯅꯤꯁ ꯅꯨꯄꯤ ꯀꯃꯥꯏꯅ ꯂꯩꯗꯅ?" ꯈꯤꯇꯪ ꯑꯗꯨꯝꯕ ꯍꯪꯉꯦ꯫ ꯑꯗꯣ ꯚꯥꯏꯒꯤ ꯃꯣꯠꯇꯀꯣ, ꯍꯥꯏꯗꯤ ꯃꯤ ꯑꯃꯒ ꯑꯃꯒ ꯀꯩꯅꯣꯗꯤ ꯈꯦꯠꯅꯒꯅꯤ, ꯑꯗꯣ ꯖꯄꯥꯅꯤꯁ ꯃꯤ ꯃꯤꯁꯨ ꯂꯣꯏ ꯈꯦꯠꯅꯩꯀꯣ꯫ ꯑꯗꯨꯒ ꯚꯥꯏ ꯃꯣꯠꯇ ꯖꯄꯥꯅꯤꯁ ꯅꯨꯄꯤꯁꯤꯡꯁꯦ ꯀꯃꯥꯏꯅ ꯇꯧꯋꯦ ꯈꯜꯂꯦ? ꯖꯄꯥꯅꯤꯁ, ꯑꯁ, ꯈꯤꯇꯪ ꯂꯨꯏ ꯑꯗꯨꯒꯤ ꯀꯣꯏꯁꯟꯗꯨꯗꯤ꯫ ꯀꯩꯅꯣ ꯇꯧꯋꯦ, ꯖꯄꯥꯅꯤꯁꯁꯤꯡꯁꯦ ꯑꯗꯨꯝ, ꯍꯣꯏ, ꯃꯣꯏ ꯃꯤ ꯂꯣꯏꯅ ꯐꯩ, ꯑꯗꯨꯕꯨ ꯖꯄꯥꯅꯤꯁꯁꯤꯡꯒꯤ, ꯑꯩꯈꯣꯏꯒꯤ, ꯃꯣꯏ, ꯑꯩꯅ ꯑꯍꯥꯟꯕ ꯖꯄꯥꯅꯤꯁꯀꯤ ꯀꯜꯆꯔꯒꯤ ꯀ꯭ꯂꯥꯁ ꯌꯥꯎꯕ ꯃꯇꯝꯗ ꯃꯣꯏꯒꯤ ꯑꯩꯈꯣꯏꯒꯤ ꯍꯣꯟꯃꯦ ꯑꯗꯨꯒ ꯇꯇꯥꯃꯥꯏ, ꯃꯣꯏꯒꯤ ꯀꯩꯅꯣ ꯂꯩꯕꯗꯣ, ꯈꯪꯕ ꯉꯝꯗꯕꯗꯣ, ꯍꯥꯏꯗꯤ ꯏꯟꯅꯔ ꯁꯔꯀꯜ ꯑꯗꯨꯒ ꯑꯥꯎꯠꯁꯥꯏꯠ ꯁꯔꯀꯜ ꯂꯩꯕꯁꯦ꯫ ꯑꯗꯣ ꯑꯩꯈꯣꯏꯅ ꯏꯟꯅꯔ ꯁꯔꯀꯜꯒꯤ ꯃꯅꯨꯡꯁꯤꯗ ꯑꯩꯈꯣꯏꯒꯤ ꯃꯥꯏꯊꯣꯡꯗ ꯇꯥꯕ ꯁꯛꯇꯝꯁꯤꯅ ꯑꯩꯈꯣꯏꯒꯤ ꯅꯠꯇꯕꯤꯗ ꯑꯩꯈꯣꯏꯒꯤ ꯃꯅꯨꯡꯗ ꯈꯟꯕꯁꯦ, ꯈꯪꯕ ꯉꯝꯕ ꯈꯤꯇꯪ ꯋꯥꯕꯁꯦ꯫ ꯑꯗꯨꯒ ꯑꯩꯈꯣꯏꯒꯤ ꯃꯣꯏꯒꯤ ꯀꯩꯅꯣꯁꯤꯗ, ꯏꯟꯅꯔ ꯁꯔꯀꯜꯒꯤ ꯃꯅꯨꯡꯁꯤꯗ ꯆꯪꯈ꯭ꯔꯒꯗꯤ ꯃꯣꯏꯁꯤꯅ ꯐꯖꯅ ꯑꯦꯛꯁꯦꯞ ꯇꯧꯕ, ꯑꯗꯨꯒ ꯃꯣꯏꯒ ꯋꯥꯔꯤ ꯋꯥꯇꯥꯏ ꯁꯥꯟꯅꯕ ꯅꯨꯡꯉꯥꯏꯕ ꯈꯣꯠꯄ ꯑꯗꯨꯃꯥꯏꯅ ꯇꯧꯕꯁꯤꯡꯁꯨ ꯑꯗꯨꯝ ꯈꯔ ꯂꯩ ꯍꯥꯏꯇꯥꯔꯦ꯫ ꯑꯗꯣ ꯋꯥꯔꯤ ꯋꯥꯇꯥꯏ ꯁꯥꯟꯅꯔꯛꯄ ꯃꯇꯝꯗ ꯖꯄꯅꯤꯁꯀꯤꯁꯦ ꯑꯗꯨꯝ ꯏꯃꯥꯟꯅꯕꯤ ꯑꯣꯏꯅ ꯃꯣꯏ ꯂꯣꯏꯅꯕꯁꯤꯡꯗꯤ ꯇꯧꯋꯦ, ꯑꯗꯨꯕꯨ ꯂꯥꯏꯛ ꯀꯟꯚꯔꯖꯦꯁꯟ ꯑꯣꯏꯅ, ꯂꯥꯏꯛ ꯑꯇꯣꯞꯄ ꯀꯥ ꯍꯦꯟꯕ ꯀꯟꯚꯔꯖꯦꯁꯟꯒꯨꯝꯕꯗꯨꯗꯤ ꯑꯩ ꯀꯌꯥ ꯑꯗꯨꯒꯤ ꯃꯇꯥꯡꯗꯨꯗ ꯀꯌꯥ ꯈꯪꯗ꯭ꯔꯦ꯫ ꯂꯨꯕ ꯍꯥꯏꯇꯥꯔꯦ, ꯃꯕꯨꯛ ꯈꯤꯇꯪ ꯂꯨꯕ ꯍꯥꯏꯇꯥꯔꯦ꯫ ꯖꯄꯅꯤꯁ ꯅꯨꯄꯤꯈꯩꯁꯦ ꯃꯕꯨꯛ ꯈꯤꯇꯪ ꯂꯨꯏꯀꯣ꯫ ꯍꯣꯏ, ꯃꯤ ꯃꯤꯒꯤ ꯃꯄꯥꯟ ꯈꯔ ꯊꯣꯛꯄ, ꯑꯗꯩ ꯊꯣꯛꯇꯕꯁꯤꯡꯒꯤ ꯀꯩꯅꯣꯁꯨ ꯂꯩꯈ꯭ꯔꯦ꯫ ꯑꯗꯣ ꯍꯣꯏ, ꯑꯗꯨꯅ ꯖꯄꯅꯤꯁ ꯅꯨꯄꯤꯁꯦ ꯑꯇꯣꯞꯄꯒꯁꯤꯡꯒ ꯌꯦꯡꯅꯕꯗ ꯈꯤꯇꯪ ꯗꯥꯏꯔꯦꯛꯂꯤ ꯍꯥꯏꯗꯕ ꯍꯥꯏꯇꯥꯔꯦ꯫ ꯑꯩꯈꯣꯏ ꯋꯥꯔꯤ ꯋꯥꯇꯥꯏ ꯁꯥꯟꯅꯔꯛꯄ ꯃꯇꯝꯗ ꯑꯩꯈꯣꯏ ꯑꯦꯛꯁꯄ꯭ꯔꯦꯁꯟꯁꯦ ꯗꯥꯏꯔꯦꯛ ꯗꯥꯏꯔꯦꯛ ꯃꯣꯏꯅ ꯈꯜꯂꯤꯁꯦ ꯀꯔꯤꯅꯣꯁꯦ ꯑꯩꯈꯣꯏ ꯈꯤꯇꯪ ꯈꯟꯊꯕ ꯑꯃ ꯆꯪꯕ꯫ ꯑꯗꯣ ꯃꯤ ꯑꯩꯈꯣꯏꯒꯤ ꯈꯟꯊꯕ ꯍꯥꯏꯁꯦ ꯈꯔ ꯏꯃꯣꯁꯅꯦꯜ ꯀꯣꯁꯦꯟ ꯈꯔ ꯋꯥꯡꯕ ꯀꯥꯡꯕꯨꯁꯤꯡꯅꯗꯤ ꯈꯔ ꯈꯟꯊꯕ ꯉꯝꯒꯗ꯭ꯔꯥ? ꯑꯗꯨ ꯅꯠꯇꯕꯗ ꯃꯣꯏꯅ ꯉꯥꯡꯉꯛꯏꯁꯤ ꯈꯤꯇꯪ ꯍꯥꯏꯗꯤ ꯀꯔꯤ ꯍꯥꯏꯅ ꯂꯧꯁꯟꯗꯣꯏꯅꯣꯁꯦ ꯑꯗꯨ ꯈꯪꯊꯍꯧꯗ꯭ꯔꯒꯗꯤ ꯃꯣꯏꯅ ꯃꯣꯏꯒꯤꯗ ꯅꯨꯡꯉꯥꯏꯇꯕ ꯄꯣꯛꯄꯗꯣ꯫ ꯁꯤꯒꯤ ꯃꯇꯥꯡꯁꯤ ꯀꯩꯅꯣ ꯇꯧꯔꯒꯀꯣ, ꯍꯥꯏꯗꯤ ꯀꯩ ꯍꯥꯏꯇꯥꯔꯦ, ꯖꯄꯅꯤꯁ ꯂꯦꯡꯒ꯭ꯋꯦꯖ ꯇꯝꯕ, ꯂꯦꯡꯒ꯭ꯋꯦꯖ ꯑꯦꯟ ꯀꯜꯆꯔ ꯇꯝꯕꯁꯤꯡꯅꯗꯤ ꯈꯪꯉꯝꯒꯅꯤ꯫ ꯍꯥꯏꯗꯤ ꯀꯩꯅꯣꯝ ꯍꯥꯏꯕ ꯃꯇꯝꯗ ꯖꯄꯥꯟꯗ ꯑꯩꯈꯣꯏꯒꯤ ꯗꯥꯏꯔꯦꯛ ꯍꯥꯏꯕꯗ ꯌꯦꯁ ꯅꯣ ꯍꯥꯏ ꯈꯨꯝꯗꯕꯗꯣ꯫ ꯚꯥꯏ, ꯍꯌꯦꯡ ꯑꯩꯗ ꯆꯥꯛ ꯆꯥꯕ ꯂꯥꯛꯄ ꯌꯥꯔꯣꯏꯗ꯭ꯔꯥꯒ ꯍꯪꯕꯁꯦ, ꯑꯗ ꯂꯥꯛꯑꯣꯏꯅ, "ꯑꯁ, ꯍꯌꯦꯡ ꯐꯔꯛ ꯇꯥꯅꯤꯒ" ꯍꯥꯏꯕꯗꯕꯤꯗꯣ, "ꯑꯁ, ꯍꯌꯦꯡꯁꯦ"ꯒ ꯍꯥꯏꯔꯒꯀꯣ, "ꯍꯌꯦꯡꯁꯦ"ꯒ ꯍꯥꯏꯔꯒ ꯀꯩꯅꯣꯝ ꯂꯩꯕ, ꯗꯥꯏꯔꯦꯛ ꯍꯥꯏꯗꯣꯛꯇꯕꯗꯣ꯫ ꯑꯗꯒꯤ ꯏꯚꯟ ꯑꯩꯈꯣꯏꯅ ꯀꯩ ꯍꯥꯏꯇꯥꯔꯦ, ꯏꯁꯤꯡ ꯊꯛꯅꯤꯡꯉꯦ ꯍꯥꯏꯕꯁꯦ, "ꯚꯥꯏ, ꯏꯁꯤꯡ ꯂꯩꯕ꯭ꯔꯥ? ꯏꯁꯤꯡ ꯊꯛꯅꯤꯡꯉꯦ" ꯍꯥꯏꯕꯁꯦ, "ꯑꯁ, ꯁꯥꯏꯍꯦ"꯫ ꯍꯥꯏꯗꯤ ꯁꯥꯏ ꯍꯥꯏꯔꯤꯗꯣ ꯏꯁꯥꯗ ꯀꯩꯅꯣꯝꯃ ꯐꯣꯡꯗꯣꯛꯑꯒ ꯃꯤꯅ ꯀꯩꯅꯣ ꯇꯧꯔꯛꯅꯕꯅ ꯑꯗꯨꯝꯕꯒꯤ ꯀꯩꯅꯣꯝꯃ ꯂꯩꯀꯣ ꯖꯄꯅꯤꯁ ꯀꯜꯆꯔꯗ꯫ ꯑꯗꯨꯒ ꯃꯤꯅ, ꯑꯩꯅ ꯀꯩꯅꯣꯝ ꯇꯧꯕꯤꯔꯨꯔꯒ ꯃꯣꯏꯅ ꯀꯩꯅꯣꯝ ꯇꯧꯕꯤꯗ ꯍꯜꯂꯛꯄꯀꯣ꯫ ꯍꯜꯂꯛꯄ ꯑꯗꯨꯝ꯫ ꯑꯗꯨꯝꯕꯒꯤ ꯀꯩꯅꯣꯁꯤꯃꯗꯤ ꯖꯄꯥꯟꯗ ꯂꯩ꯫ ꯑꯗꯨꯅ ꯖꯄꯥꯟꯁꯦ, ꯍꯣꯏ, ꯑꯩꯈꯣꯏꯅ ꯃꯤ ꯑꯃꯇꯪꯗ ꯍꯥꯏꯕ ꯀꯩꯅꯣ ꯇꯧꯕꯗꯤ ꯅꯠꯇꯦꯀꯣ, ꯅꯨꯄꯤ ꯁꯨꯃꯥꯏꯅ ꯃꯕꯨꯛ ꯂꯨꯏ, ꯑꯗꯨꯗ ꯃꯤ ꯌꯥꯝ ꯐꯕꯁꯨ ꯂꯩ, ꯑꯗꯒꯤ ꯃꯄꯥꯟ ꯈꯔ ꯊꯣꯛꯄ, ꯑꯗꯒꯤ ꯃꯣꯏꯁꯨ ꯉꯥꯏꯔꯦ, ꯏꯟꯗꯤꯌꯥꯗ ꯆꯠꯂꯨꯔꯗꯤ ꯏꯟꯗꯤꯌꯥꯗ ꯉꯥꯎꯔ ꯍꯜꯂꯛꯄꯁꯨ ꯌꯥꯝ ꯂꯩ꯫ ꯑꯗꯨꯒ ꯑꯩꯈꯣꯏꯒꯤ ꯃꯣꯏꯅ ꯄꯥꯝꯗꯕ ꯃꯌꯥꯝ ꯑꯃꯁꯨ ꯂꯩꯀꯣ, ꯀꯜꯆꯔ꯫ ꯑꯗꯨꯅ ꯃꯇꯥꯡ ꯃꯇꯥꯡꯒꯤ ꯃꯇꯨꯡ ꯏꯟꯅꯀꯣ, ꯚꯤꯗꯤꯑꯣ ꯑꯗꯨꯒꯤꯗꯤ ꯑꯩ ꯁꯦꯝꯖꯔꯛꯑꯒꯦ꯫ ꯚꯥꯏ, ꯀꯩꯅꯣꯁꯨ, PhDꯁꯨ ꯂꯣꯏꯔꯦ꯫ ꯑꯗꯣ ꯃꯈꯥ ꯇꯥꯔꯛꯄꯁꯦ ꯀꯩ ꯇꯧꯒꯦꯅ, ꯀꯩ ꯄ꯭ꯂꯥꯟ ꯂꯩ? ꯃꯈꯥ ꯇꯥꯔꯛꯄꯁꯦ ꯍꯧꯖꯤꯛ ꯍꯧꯖꯤꯛ ꯑꯩꯈꯣꯏꯒꯤ ꯁꯨꯀꯨꯕꯥ ꯁꯤꯇꯤꯗ ꯑꯗꯨꯝ ꯂꯩꯕ ꯑꯩꯈꯣꯏꯒꯤ National, like, Advanced Institute of Science and Technology ꯍꯥꯏꯕ ꯏꯟꯁꯇꯤꯇ꯭ꯌꯨꯠ ꯑꯃ ꯂꯩ꯫ ꯑꯗꯨꯗꯨꯗ ꯃꯈꯥꯁꯦ ꯑꯩꯁꯦ ꯄꯣꯁ ꯗꯣꯛꯇꯣꯔꯦꯜ ꯔꯤꯁꯔꯆ ꯑꯦꯁꯣꯁꯤꯌꯦꯠ ꯑꯣꯏꯅ ꯂꯩꯒꯦꯅ ꯍꯧꯖꯤꯛꯁꯦ ꯄꯣꯖꯤꯁꯟ ꯐꯪꯉꯤ꯫ ꯑꯣꯀꯦ, ꯌꯥꯝ ꯅꯨꯡꯉꯥꯏꯀꯣ꯫ ꯑꯗꯨꯒ ꯀꯩꯅꯣꯒꯤ, ꯉꯁꯤ ꯍꯥꯏꯒꯗ꯭ꯔꯥ, ꯍꯣꯏ꯫ PhD ꯀꯩꯅꯣ ꯇꯧꯕꯒꯤ ꯐꯪꯕꯒꯤ, ꯍꯣꯏ꯫ ꯚꯥꯏ, ꯌꯥꯝ congratulation. Thank you very much. ꯑꯗꯨꯅ ꯀꯅꯥ ꯀꯅꯥꯗ ꯁꯨꯃꯥꯏꯅ ꯑꯩꯈꯣꯏꯒꯤ ꯉꯁꯤ ꯀꯩꯅꯣ ꯇꯧꯕ ꯅꯨꯃꯤꯠꯁꯤꯗ, ꯀꯩꯅꯣ ꯌꯨꯝꯗ ꯂꯩꯕꯤꯔꯤꯕꯀꯣ, ꯍꯣꯏ, ꯍꯣꯏ꯫ ꯑꯗꯨ ꯀꯅꯥ ꯀꯅꯥ ꯑꯗꯒꯤ ꯃꯔꯨꯞ ꯀꯩꯀꯩ ꯍꯥꯏꯅꯤꯡꯉꯤ? ꯌꯨꯝꯗ, ꯍꯣꯏ, ꯑꯍꯥꯟꯕꯗꯗꯤ ꯐꯦꯃꯤꯂꯤꯁꯤꯡꯒꯤ ꯁꯞꯄꯣꯔꯠ ꯌꯥꯎꯗ꯭ꯔꯒꯗꯤ ꯃꯄꯥꯟꯗ ꯂꯩꯕꯁꯤꯗꯁꯨ ꯌꯥꯝꯅ ꯋꯥꯏ꯫ ꯑꯗꯨꯗꯒꯤꯗꯤ ꯑꯩꯕꯨ ꯇꯥꯛꯄꯤ ꯇꯝꯕꯤꯔꯛꯄ, ꯍꯥꯏꯗꯤ ꯀꯩꯅꯣꯗꯒꯤ, like, starting from the nursery ꯂꯩꯔꯤꯕ, ꯑꯗꯨꯗꯒꯤꯗꯤ ꯍꯥꯏ ꯁ꯭ꯀꯨꯜꯒꯤ ꯑꯣꯖꯥꯁꯤꯡ, ꯑꯗꯨꯗꯒꯤꯗꯤ ꯑꯩꯅ ꯁꯨꯃꯥꯏꯅ ꯖꯄꯥꯟꯗ ꯂꯥꯛꯈꯤꯕꯁꯤꯁꯨ ꯑꯩꯈꯣꯏꯒꯤ ꯖꯋꯥꯍꯔ ꯅവꯣꯗꯌ ꯕꯤꯗ꯭ꯌꯥꯂꯌ ꯈꯨꯝꯕꯣꯡꯗ ꯑꯩꯅ ꯇꯝꯕꯗ, ꯍꯣꯏ꯫ ꯖꯦꯅꯦꯁꯤꯁꯀꯤ ꯄ꯭ꯔꯣꯒ꯭ꯔꯥꯝꯗꯒꯤ ꯂꯥꯛꯄ ꯐꯪꯈꯤꯕꯅꯦ꯫ ꯑꯗꯨ ꯂꯥꯛꯑꯝꯗ꯭ꯔꯒꯗꯤ ꯑꯩꯁꯨ ꯖꯄꯥꯟꯗ ꯇꯝꯅꯤꯡꯕꯒꯤ ꯑꯩꯈꯣꯏ ꯏꯅꯣꯠꯁꯦ ꯂꯩꯔꯝꯗꯕꯁꯨ ꯌꯥꯏ꯫ ꯑꯗꯣ ꯃꯣꯏꯁꯤꯡꯒꯤ ꯇꯥꯛꯄꯤ ꯇꯝꯕꯤꯔꯛꯄꯁꯤꯡꯗꯣ ꯑꯩ ꯑꯗꯨꯒꯤꯗꯨꯗ ꯃꯣꯏꯁꯤꯡꯗꯨꯗ ꯀꯩꯅꯣꯁꯦ ꯄꯤꯖꯅꯤꯡꯉꯤ꯫ ꯑꯣꯀꯦ, ꯑꯣꯀꯦ꯫ ꯑꯗꯨꯒꯅꯦ, ꯑꯩꯈꯣꯏꯒꯤ ꯀꯩ ꯍꯥꯏꯇꯥꯔꯦ, ꯁꯨꯝ ꯆꯍꯤ 2014, ꯆꯍꯤ ꯀꯌꯥ ꯁꯨꯔꯦ ꯏꯕꯥꯅꯤ ꯀꯩꯅꯣ ꯇꯧꯔꯛꯄꯁꯦ? ꯆꯍꯤ ꯆꯍꯤ 6 ꯁꯨꯖꯜꯂꯛꯑꯦꯅꯦ꯫ ꯆꯍꯤ 6ꯁꯦ ꯖꯁ ꯀꯃꯥꯏ ꯀꯃꯥꯏ ꯇꯧꯕꯤ? ꯆꯍꯤ 6ꯁꯦ ꯑꯗꯨꯝ ꯆꯥꯕ ꯊꯛꯄ, ꯑꯗꯨꯗꯒꯤ ꯀꯣꯏꯕ ꯆꯠꯄ, ꯑꯗꯨꯗꯒꯤꯗꯤ ꯃꯌꯥꯝ ꯑꯩꯈꯣꯏ ꯖꯄꯥꯟꯗꯇ ꯅꯠꯇꯅ ꯑꯗꯨꯝ ꯀꯩꯅꯣ, ꯇꯥꯏꯋꯥꯟꯗ ꯀꯣꯏꯔꯨꯔꯦ, ꯑꯗꯨꯗꯒꯤꯗꯤ ꯑꯗꯨꯝ ꯖꯄꯥꯟ ꯃꯐꯝ ꯑꯅꯝꯕ ꯑꯗꯨꯝ ꯈꯔ ꯑꯗꯨꯝ ꯀꯣꯏꯔꯨꯔꯦ꯫ ꯑꯗꯣ ꯑꯗꯨꯝ ꯅꯨꯡꯉꯥꯏ ꯍꯥꯏꯇꯥꯔꯦ ꯚꯥꯏꯒ ꯂꯣꯏꯅꯕ꯫ ꯑꯗꯨꯗꯒꯤꯗꯤ ꯍꯥꯏꯗꯤ ꯋꯥꯔꯤ ꯋꯥꯇꯥꯏ ꯁꯥꯟꯅꯕ ꯍꯥꯏꯗꯤ ꯏꯊꯟꯗ ꯃꯅꯤꯄꯨꯔꯤ ꯁꯨꯡꯉꯥꯡ ꯉꯥꯡꯗꯕꯤꯗ ꯂꯩꯕꯕꯨꯗꯤ ꯑꯩꯈꯣꯏꯒꯤ ꯋꯥꯔꯤ ꯋꯥꯇꯥꯏ ꯁꯥꯟꯅꯕ, ꯑꯗꯨꯗꯒꯤꯗꯤ ꯇꯥꯊꯣꯛ ꯇꯥꯁꯤꯟ ꯇꯧꯕ, ꯑꯃꯒ ꯑꯃꯒ ꯇꯥꯊꯣꯛ ꯇꯥꯁꯤꯟ ꯇꯧꯗꯅ ꯂꯩꯕꯁꯤꯅ ꯑꯩꯈꯣꯏꯒꯤ ꯃꯅꯤꯄꯨꯔꯒꯤ ꯑꯩꯈꯣꯏꯒꯤ ꯀꯩꯅꯣ ꯑꯃ ꯑꯣꯏꯅ, ꯃꯅꯤꯄꯨꯔꯤ ꯑꯃ ꯑꯣꯏꯅ ꯅꯨꯡꯉꯥꯏ ꯍꯥꯏꯇꯥꯔꯦ꯫ ꯍꯣꯏ, ꯑꯩꯁꯨ ꯑꯍꯥꯟꯕ ꯀꯩꯅꯣ ꯇꯧꯀꯥꯟꯗ, ꯂꯥꯛꯀꯥꯟꯗ ꯀꯣꯏꯕ ꯂꯥꯛꯄꯁꯦ, ꯑꯩꯒꯤ ꯖꯥꯄꯅꯤꯁ ꯍꯣꯁ ꯐꯦꯃꯤꯂꯤꯒꯨꯝꯕ ꯎꯅꯔꯒ ꯑꯗꯨꯃꯥꯏꯅ ꯍꯟꯕ ꯈꯛꯇꯅꯦ꯫ ꯑꯗꯣ ꯏꯕꯥꯅꯤ ꯍꯦꯛ ꯈꯪꯅꯕꯗ ꯏꯕꯥꯅꯤꯅ ꯑꯗꯨꯝ, ꯀꯩ ꯍꯥꯏꯇꯥꯔꯦ, ꯋꯤꯛꯑꯦꯟꯒꯨꯝꯕ ꯏꯕꯥꯅꯤ ꯁꯨꯇꯤ ꯑꯣꯏꯔꯒꯗꯤ ꯄꯨꯜꯂꯒ ꯑꯩꯈꯣꯏꯒꯤ ꯆꯥꯅꯤꯡꯕ ꯌꯦꯟꯖꯥꯡ ꯍꯥꯏꯒꯗ꯭ꯔꯥ, ꯃꯅꯤꯄꯨꯔꯒꯤ ꯆꯥꯛ ꯌꯦꯟꯖꯥꯡꯁꯤꯃ ꯑꯗꯨꯝ ꯏꯕꯥꯅꯤ ꯊꯣꯡꯃꯤꯟꯅꯔꯒ ꯆꯥꯕ ꯉꯥꯛꯇꯅꯤꯀꯣ꯫ ꯍꯣꯏ, ꯃꯥꯅꯦ꯫ ꯑꯌꯥꯝꯕꯅ ꯆꯥꯃꯤꯟꯅꯔꯒ ꯍꯥꯏꯗꯤ ꯋꯥꯔꯤ ꯏꯊꯟꯗ ꯊꯣꯡꯕ ꯅꯨꯡꯉꯥꯏꯇꯕ ꯆꯥꯛ ꯌꯦꯟꯁꯥꯡ ꯃꯌꯥꯝ ꯑꯃ ꯂꯩꯗꯅ ꯃꯅꯤꯄꯨꯔꯗꯗꯤ, ꯍꯥꯏꯗꯤ ꯏꯊꯟꯗ ꯆꯥꯕ ꯌꯥꯗꯕ, ꯍꯥꯏꯗꯤ ꯀꯩꯅꯣ ꯅꯨꯡꯉꯥꯏꯇꯕꯗꯣ꯫ ꯍꯥꯏꯗꯤ ꯃꯌꯥꯝꯒ ꯆꯥꯃꯤꯟꯅꯔꯒ, ꯃꯌꯥꯝꯒ ꯌꯥꯝꯅ ꯊꯣꯡꯉꯒ ꯆꯥꯕꯗꯣ꯫ ꯑꯗꯨꯅ ꯃꯔꯨꯞꯅ ꯌꯨꯝ ꯆꯠꯂꯨꯔꯒ ꯍꯜꯂꯛꯄ ꯃꯇꯝꯗꯁꯨ ꯑꯗꯨꯝ ꯄꯨꯔꯛꯄ ꯃꯌꯥꯝꯗꯣ ꯑꯗꯨꯝ ꯆꯥꯃꯤꯟꯅꯗꯅ, ꯑꯗꯒꯤ ꯑꯩꯁꯨ ꯌꯨꯝ ꯊꯣꯛꯑꯒꯗꯤ ꯑꯗꯨꯃꯥꯏꯅ ꯌꯨꯝꯗꯒꯤ ꯄꯨꯔꯛꯄ ꯃꯌꯥꯝꯗꯣ ꯆꯥꯃꯤꯟꯅꯗꯅ ꯑꯗꯨꯃꯥꯏꯅ ꯇꯧꯔꯒ ꯑꯩꯈꯣꯏ ꯑꯅꯤꯁꯦ ꯑꯗꯨꯝ, ꯍꯣꯏ, ꯋꯥꯔꯤꯕꯨꯗꯤ ꯌꯥꯝ ꯂꯩꯈ꯭ꯔꯦ ꯑꯗꯨꯅ꯫ ꯍꯣꯏ, ꯅꯨꯡꯉꯥꯏ ꯅꯨꯡꯉꯥꯏꯕ ꯋꯥꯔꯤ ꯃꯌꯥꯝ ꯂꯩꯈ꯭ꯔꯦ꯫ ꯋꯥꯔꯤ ꯃꯌꯥꯝ ꯂꯩꯈ꯭ꯔꯦ꯫ ꯑꯗꯣ ꯃꯌꯥꯝꯅꯁꯨ, ꯍꯣꯏ, ꯀꯩꯗꯧꯕꯒꯤ ꯕ꯭ꯂꯣꯒ ꯁꯦꯝꯕ ꯀꯩꯅꯣ ꯇꯧꯕ ꯑꯩꯈꯣꯏ ꯂꯩꯗꯅ, ꯃꯅꯤꯄꯨꯔ ꯃꯆꯥ, ꯍꯣꯏ, ꯃꯌꯥꯝꯁꯦ ꯃꯤ ꯃꯤ ꯀꯩꯅꯣꯒꯤ ꯃꯈꯥꯕꯨꯗꯤ ꯄꯣꯟꯈ꯭ꯔꯦ꯫ ꯍꯥꯏꯗꯤ ꯂꯥꯞꯅꯁꯨ ꯂꯩꯅꯕ, ꯑꯗꯨꯗꯒꯤ ꯄꯨꯟꯕꯒꯤ ꯈꯨꯗꯣꯡꯆꯥꯕꯁꯨ ꯑꯝꯇ ꯀꯩꯅꯣ ꯇꯧꯅꯗꯕ꯫ ꯑꯗꯨꯅ ꯏꯕꯥꯅꯤꯗꯤ ꯐꯅ ꯂꯥꯞꯅꯔꯒꯁꯨ ꯁꯨꯇꯤꯕꯨ ꯊꯥ ꯑꯃꯒꯤ ꯃꯅꯨꯡꯗ ꯑꯃꯨꯛꯇꯪꯒꯨꯝꯕ ꯑꯗꯨꯃꯥꯏꯅ ꯄꯨꯜꯂꯛꯈꯤꯀꯣ꯫ ꯑꯗꯨꯅ ꯑꯗꯨꯅꯦ꯫ ꯑꯗꯨꯒ ꯚꯥꯏ, ꯉꯁꯤ ꯐꯥꯎꯕꯗ ꯑꯩꯈꯣꯏꯒꯤ ꯀꯩꯅꯣꯗ ꯚꯥꯏꯅ ꯀꯩꯀꯩ ꯁꯨꯝ ꯂꯩꯗꯅ, ꯌꯨꯝꯗ ꯂꯩꯕꯁꯤꯡ ꯁꯤꯗꯒꯤꯗꯤꯀꯣ, ꯀꯩꯀꯩ ꯑꯩꯈꯣꯏꯒ ꯃꯅꯤꯄꯨꯔꯤꯁꯤꯡ ꯍꯥꯏꯒꯗ꯭ꯔꯥ, ꯃꯅꯤꯄꯨꯔ, ꯑꯩꯈꯣꯏ ꯃꯅꯤꯄꯨꯔꯤ ꯀꯩꯅꯣꯁꯦ, ꯁꯤꯅ ꯑꯩꯈꯣꯏꯅ ꯑꯉꯝꯕ ꯈꯔꯗꯤ ꯇꯧꯔꯤꯗꯅ꯫ ꯑꯗꯨ ꯅꯠꯇꯕ ꯑꯩꯈꯣꯏꯒꯤ ꯁ꯭ꯇꯦꯠ ꯒꯣꯔꯃꯦꯟ ꯅꯠꯇ꯭ꯔꯒ ꯀꯩꯅꯣꯁꯤꯡꯅ ꯀꯩꯀꯩ ꯇꯧꯕ ꯌꯥꯕ, ꯑꯩꯈꯣꯏꯅ ꯄꯥꯡꯕ ꯌꯥꯕꯁꯨ ꯈꯔꯗꯤ ꯈꯟꯅꯔꯤꯕ ꯏꯕꯥꯅꯤꯅ ꯁꯤ ꯇꯧꯕ ꯌꯥꯏꯅ꯫ ꯑꯗꯣ ꯀꯩꯅꯣ ꯇꯧꯕꯁꯤꯡ ꯍꯥꯏꯇꯥꯔꯦ, ꯈꯤꯇꯪ ꯀꯩꯀꯩ ꯍꯥꯏꯅꯤꯡꯉꯤ? ꯃꯅꯤꯄꯨꯔꯒꯤ ꯍꯧꯖꯤꯛ ꯁ꯭ꯄꯣꯔꯠꯁ ꯌꯨꯅꯤꯚꯔꯁꯤꯇꯤ ꯁꯥꯒꯠꯂꯛꯏꯕ, ꯑꯗꯨꯗꯒꯤꯗꯤ ꯑꯩꯈꯣꯏꯒꯤ ꯍꯦꯜꯊ ꯁꯦꯛꯇꯔ, ꯑꯗꯨꯗꯒꯤ ꯇꯨꯔꯤꯖꯝ, ꯍꯥꯏꯗꯤ ꯌꯥꯝꯅ ꯀꯩꯅꯣ ꯂꯩꯕ, ꯄ꯭ꯔꯣꯁꯄꯦꯛ ꯂꯩꯕ ꯀꯩꯅꯣ ꯉꯥꯛꯇꯅꯦ ꯍꯥꯏꯔꯤꯕ, ꯐꯤꯜ ꯉꯥꯛꯇꯅꯦ ꯍꯥꯏꯔꯤꯕ꯫ ꯑꯗꯨꯁꯤꯡꯗꯨꯒ ꯖꯄꯥꯟꯒ ꯇꯥꯏ ꯑꯞ ꯇꯧꯅ ꯃꯣꯏꯒꯤ MOU sign ꯇꯧꯅꯕ, ꯃꯅꯤꯄꯨꯔ ꯁ꯭ꯇꯦꯠ ꯒꯣꯔꯃꯦꯟꯁꯤꯡꯁꯤꯅ ꯑꯗꯨꯒꯤ ꯏꯅꯤꯁꯤꯌꯦꯇꯤꯞ ꯑꯃ ꯂꯧꯔꯒꯗꯤ ꯑꯩꯈꯣꯏꯅ ꯏꯟꯗꯤꯕꯤꯖꯨꯋꯦꯜ ꯇꯨ ꯏꯟꯗꯤꯕꯤꯖꯨꯋꯦꯜ ꯀꯅꯦꯛꯁꯟꯗꯨꯕꯨꯗꯤ, ꯍꯥꯏꯗꯤ ꯁ꯭ꯇꯦꯠ ꯒꯣꯔꯃꯦꯟꯅ ꯑꯗꯨꯃꯥꯏꯅ ꯀꯩꯅꯣ ꯑꯃ ꯂꯧꯔꯛꯑꯒ ꯇꯧꯔꯛꯑꯒꯗꯤ ꯀꯥꯟꯅꯒꯗ꯭ꯔꯥꯅ ꯈꯜꯂꯦ꯫ ꯑꯗꯨꯗꯒꯤꯗꯤ ꯍꯧꯖꯤꯛ ꯖꯄꯥꯟꯗ ITꯒꯤ ꯁ꯭ꯄꯦꯁꯤꯌꯦꯂꯤꯁ ꯃꯌꯥꯝ ꯑꯃ ꯗꯔꯀꯥꯔ ꯂꯩ꯫ ꯑꯗꯨꯒꯤ IT ꯁ꯭ꯄꯦꯁꯤꯌꯦꯂꯤꯁꯁꯤꯡꯗꯣ ꯑꯩꯈꯣꯏ ꯃꯅꯤꯄꯨꯔꯗꯁꯨ ꯏꯟꯖꯤꯅꯤꯌꯥꯔꯤꯡ ꯇꯝꯕ ꯁꯥꯇ꯭ꯔ ꯃꯌꯥꯝ ꯑꯃ ꯂꯩ, ꯑꯗꯨ ꯃꯌꯥꯝ ꯑꯃ ꯂꯩ꯫ ꯑꯗꯨꯁꯤꯡꯗꯨꯁꯨ ꯑꯗꯨꯒꯤ ITꯁꯤꯡꯒꯤꯗꯣ ꯀꯝꯄꯅꯤꯁꯤꯡꯗꯨꯗ ꯄ꯭ꯔꯣꯚꯥꯏꯗ ꯇꯧꯕ ꯉꯝꯅꯤ ꯍꯥꯏꯔꯦ꯫ ꯁ꯭ꯇꯦꯠ ꯒꯣꯔꯃꯦꯟꯁꯤꯡꯅ ꯑꯗꯨꯃꯥꯏꯅ MOUꯁꯤꯡ, ꯀꯝꯄꯅꯤꯁꯤꯡꯗꯨꯕꯨ ꯃꯅꯤꯄꯨꯔꯗ ꯄꯨꯁꯟꯕꯤꯔꯛꯄ ꯉꯝꯃꯒꯗꯤ ꯌꯥꯝ ꯐꯅꯦꯅ ꯈꯜꯂꯦ꯫ ꯍꯣꯏ꯫ ꯑꯗꯨꯒ, ꯍꯣꯏ, ꯁ꯭ꯇꯦꯠ ꯒꯣꯔꯃꯦꯟ ꯀꯩꯅꯣꯒꯤ ꯃꯔꯤ ꯂꯩꯅꯕ ꯊꯕꯛ ꯇꯧꯔꯤꯕ ꯃꯌꯥꯝꯁꯤꯡꯅꯁꯨ ꯑꯩꯈꯣꯏꯒꯤ ꯖꯄꯥꯟꯗ ꯑꯩꯈꯣꯏꯒꯤ ꯀꯩ ꯍꯥꯏꯇꯥꯔꯦ, ꯄ꯭ꯔꯣꯖꯦꯛ ꯄꯥꯏꯈꯠꯂꯤꯕꯁꯤꯡ ꯑꯁꯦ ꯌꯦꯡꯕ ꯂꯥꯛꯑꯒ ꯑꯗꯨꯝꯕ ꯀꯩꯅꯣꯗꯣ ꯑꯩꯈꯣꯏꯒꯤ ꯂꯩꯇꯥꯔꯦ, ꯑꯩꯈꯣꯏꯒꯤ ꯖꯦꯅꯦꯁꯤꯁ ꯄ꯭ꯔꯣꯒ꯭ꯔꯥꯝ ꯁꯥꯇ꯭ꯔꯁꯤꯡꯅ ꯎꯍꯟꯕ ꯑꯗꯨꯃꯥꯏꯅ ꯑꯩꯈꯣꯏꯒꯤ ꯁ꯭ꯇꯦꯠ ꯒꯣꯔꯃꯦꯟꯅ ꯑꯩꯈꯣꯏꯒꯤ ꯑꯆꯧ ꯑꯆꯧꯕ ꯊꯕꯛꯇꯣ, ꯄ꯭ꯔꯣꯖꯦꯛꯁꯤꯡ ꯀꯩꯅꯣ ꯇꯧꯕꯤꯔꯤꯕ, ꯑꯩꯈꯣꯏꯒꯤ ꯄ꯭ꯔꯣꯖꯦꯛ ꯗꯤꯕꯂꯄꯔ ꯍꯥꯏꯒꯗ꯭ꯔꯥ, ꯑꯗꯨꯝꯕ ꯃꯤꯁꯤꯡ ꯊꯥꯔꯛꯑꯒ ꯃꯣꯏꯒꯤ ꯋꯥꯁ ꯃꯦꯅꯦꯖꯃꯦꯟꯅ ꯀꯃꯥꯏꯅ ꯇꯧꯏ, ꯑꯗꯒꯤ ꯇ꯭ꯔꯥꯐꯤꯛ ꯀꯩꯅꯣ ꯁꯤꯁꯇꯦꯝꯁꯤꯅ ꯀꯃꯥꯏꯅ ꯇꯧꯔꯒ ꯀꯩꯅꯣ ꯇꯧꯏꯒꯨꯝꯕ, ꯑꯣꯔ ꯏꯚꯟ ꯑꯩꯈꯣꯏꯒꯤ ꯑꯗꯨꯝꯕ ꯃꯐꯝꯁꯤꯡ ꯍꯥꯏꯒꯗ꯭ꯔꯥ, ꯑꯅꯧ ꯑꯅꯧꯕ ꯃꯣꯏ ꯀꯩꯅꯣꯁꯤꯡꯁꯦ ꯚꯤꯖꯤꯠ ꯇꯧꯕ ꯌꯥꯏꯀꯣ, ꯑꯩꯅ ꯈꯟꯕꯗ꯫ ꯑꯗꯨꯒ ꯏꯚꯟ ꯑꯩꯈꯣꯏ ꯏꯕꯥꯅꯤ ꯂꯩꯔꯤ, ꯚꯥꯏꯅ ꯑꯉꯝꯕ ꯃꯇꯦꯡ ꯁ꯭ꯋꯥꯏꯗ ꯀꯩ ꯎꯠꯄ, ꯑꯗꯨꯃꯥꯏꯅ ꯀꯩꯅꯣ ꯇꯧꯔꯒ ꯑꯩꯈꯣꯏꯅ ꯁꯤꯗ ꯂꯩꯕ ꯑꯩꯈꯣꯏꯅꯁꯨ ꯑꯉꯝꯕ ꯃꯇꯦꯡ ꯄꯥꯡꯕ ꯉꯝꯒꯅꯤꯅ, ꯍꯥꯏꯗꯤ ꯂꯩꯗꯅ, ꯑꯩꯈꯣꯏꯅ ꯑꯗꯨꯝꯕꯁꯤꯡꯁꯨ ꯉꯝꯒꯅꯤꯅ ꯈꯔꯗꯤ, ꯈꯔ ꯃꯈꯩꯗꯤꯕꯀꯣ, ꯍꯣꯏ, ꯈꯤꯇꯪ ꯊꯦꯡ, ꯍꯥꯏꯗꯤ ꯑꯩꯈꯣꯏꯒꯤ ꯍꯧꯖꯤꯛ ꯃꯣꯏꯅ ꯇꯧꯔꯛꯇꯣꯏꯁꯦ ꯈꯤꯇꯪ ꯊꯦꯡꯉꯦ ꯍꯥꯏꯇꯥꯔꯦ꯫ ꯍꯥꯏꯗꯤ ꯀꯦꯔꯂꯥ, ꯑꯗꯨꯗꯒꯤꯗꯤ ꯃꯣꯏ ꯁꯥꯎꯠꯀꯤꯁꯤꯡꯁꯦ ꯑꯗꯨꯝ ꯀꯩꯅꯣꯁꯤꯡꯁꯦ ꯁꯥꯇ꯭ꯔ ꯅꯠꯇ꯭ꯔꯒꯁꯨ ꯑꯣꯖꯥꯁꯤꯡ, ꯍꯥꯏꯗꯤ ꯇꯤꯆꯔꯁ ꯇ꯭ꯔꯦꯅꯤꯡ ꯄ꯭ꯔꯣꯒ꯭ꯔꯥꯝꯗ ꯌꯥꯎꯍꯜꯂꯛꯇꯅ, ꯍꯥꯏꯗꯤ ꯁ꯭ꯇꯦꯠ ꯒꯣꯔꯃꯦꯟꯅ ꯁ꯭ꯄꯣꯟꯁꯔ ꯇꯧꯔꯒ, ꯑꯗꯨꯗꯒꯤꯗꯤ ꯀꯩꯅꯣ ꯇꯧꯗꯅ ꯑꯗꯨꯝ ꯃꯤꯁꯤꯡꯁꯦ ꯑꯗꯨꯝ ꯊꯥꯔꯛꯑ ꯊꯥꯔꯛꯑꯒ ꯁꯤꯗ ꯁꯨꯝ ꯂꯥꯛꯄ, ꯌꯨꯅꯤꯚꯔꯁꯤꯇꯤꯗ ꯂꯥꯛꯄ ꯃꯤꯁꯤꯡꯁꯦ ꯑꯗꯨꯝ ꯂꯩꯌꯦꯕ꯫ ꯑꯗꯨꯗꯒꯤꯗꯤ ꯁꯥꯟꯅ ꯈꯣꯠꯅꯕꯒꯤ ꯊꯥꯔꯛꯑꯒ ꯃꯣꯏ ꯁꯤꯗ ꯇꯝꯗꯅ ꯈꯣꯠꯇꯅ ꯑꯗꯨꯝ ꯇꯧꯈꯤꯕꯁꯨ ꯑꯗꯨꯝ ꯂꯩ꯫ ꯑꯗꯨꯗꯨꯅ ꯍꯥꯏꯗꯤ ꯁ꯭ꯄꯣꯟꯁꯔꯁꯤꯞ ꯇꯧꯔꯛꯑꯒꯗꯤ ꯈꯤꯇꯪ ꯂꯥꯏꯅ ꯊꯣꯛꯅꯤ ꯍꯥꯏꯇꯥꯔꯦ꯫ ꯍꯣꯏ꯫ ꯑꯗꯨꯒ ꯊꯕꯛ ꯇꯧꯔꯛꯄꯗ ꯈꯤꯇꯪ ꯄꯨꯛꯆꯦꯜ ꯁꯦꯡꯅ ꯑꯃꯨꯛꯀ ꯇꯧꯔꯛꯑꯒꯗꯤ ꯍꯦꯟꯅꯀꯣ, ꯖꯄꯥꯟꯒꯤ ꯃꯃꯥꯡꯗ ꯑꯩꯈꯣꯏ ꯄ꯭ꯔꯣꯖꯦꯛ ꯃꯌꯥꯝ ꯑꯃ ꯑꯗꯨ ꯇꯧꯋꯦ, ꯑꯗꯨ ꯇꯧꯋꯦ ꯍꯥꯏꯕꯗꯣ ꯃꯌꯥꯝ ꯊꯥꯡꯒꯩ ꯁꯦꯡꯅ ꯁꯦꯡꯅꯀꯣ, ꯐꯖꯅ ꯇꯧꯕꯤꯔꯒꯗꯤ ꯍꯦꯟꯅ ꯃꯔꯤꯗꯣ ꯐꯒꯠꯄ ꯉꯝꯒꯅꯤꯅꯁꯨ ꯈꯜꯂꯦ꯫ ꯑꯗꯨꯒ ꯑꯩꯈꯣꯏꯒꯤ ꯃꯥꯏ ꯁꯤꯗ ꯂꯩꯔꯤꯕ ꯑꯩꯈꯣꯏꯅꯁꯨ, ꯑꯩꯈꯣꯏꯅ ꯁꯨꯝꯕ ꯃꯌꯥꯝ ꯃꯇꯦꯡ ꯄꯥꯡꯉꯨꯔꯒ ꯑꯃꯨꯛ ꯀꯩꯅꯣ ꯇꯧꯔꯒꯗꯤ ꯌꯥꯔꯣꯏꯗꯅ꯫ ꯌꯥꯔꯣꯏ꯫ ꯍꯥꯏꯗꯤ ꯃꯤꯗꯣ ꯃꯁꯛ ꯈꯪꯗ꯭ꯔꯒꯗꯤ ꯑꯩꯈꯣꯏꯅ ꯃꯇꯦꯡ ꯄꯥꯡꯕꯗꯁꯨ ꯋꯥꯅ ꯊꯣꯛꯑꯦ ꯍꯥꯏꯇꯥꯔꯦ꯫ ꯑꯗꯨꯅ ꯃꯌꯥꯝ ꯕꯤꯖꯤꯅꯦꯁ ꯇꯧꯅꯤꯡꯕ, ꯑꯗꯨ ꯇꯧꯅꯤꯡꯕ ꯃꯌꯥꯝ ꯑꯃ ꯄꯜꯂꯦ꯫ ꯑꯗꯣ ꯑꯗꯨꯝꯕꯒꯤ ꯃꯇꯥꯡꯗꯨꯗꯤ ꯑꯩꯈꯣꯏꯅ ꯎꯅꯔꯒꯀꯣ, ꯁꯛ ꯁꯛ ꯎꯅꯔꯒ ꯁꯤ ꯇꯧꯕ ꯌꯥꯏ, ꯑꯗꯨꯃ ꯍꯦꯟꯅ ꯈꯟꯅꯕꯗꯨꯅ ꯍꯦꯟꯅ ꯅꯨꯡꯉꯥꯏ, ꯀꯩꯅꯣ ꯇꯧꯒꯅꯤꯅ ꯈꯜꯂꯦꯕꯀꯣ꯫ ꯍꯣꯏ, ꯍꯣꯏ꯫ ꯑꯗꯨꯅꯦ, ꯌꯥꯝ ꯅꯨꯡꯉꯥꯏꯔꯦ꯫ ꯑꯗꯨꯃꯥꯏꯅ ꯇꯧꯗꯅ, ꯀꯩꯅꯣ ꯇꯧꯕ, ꯁꯨꯃꯥꯏꯅ꯫ ꯑꯗꯨ ꯃꯌꯥꯝ ꯌꯥꯝ ꯋꯥꯔꯤꯁꯦ ꯌꯥꯝꯅꯗꯤ ꯂꯩꯈ꯭ꯔꯦ, ꯑꯗꯨꯕꯨ ꯉꯁꯤꯁꯦ ꯀꯩ ꯍꯥꯏꯇꯥꯔꯦ, ꯑꯩꯁꯨ ꯅꯤꯒꯥꯇꯥꯗ ꯑꯃꯨꯛ ꯍꯟꯒꯗꯕꯅꯤꯅ, ꯃꯌꯥꯝ ꯑꯩꯈꯣꯏ ꯃꯐꯝ, ꯏꯚꯟ ꯑꯩꯈꯣꯏꯁꯦ ꯌꯨꯅꯤꯚꯔꯁꯤꯇꯤ ꯀꯦꯝꯄꯁꯇ ꯆꯠꯂꯒ ꯋꯥꯔꯤ ꯋꯥꯇꯥꯏ ꯇꯧꯗꯅ ꯌꯦꯡꯍꯟꯒꯦꯅ ꯍꯣꯠꯅꯖꯕꯅꯦ, ꯑꯗꯨꯕꯨ ꯅꯨꯡꯗꯥꯡ ꯋꯥꯏꯔꯝ ꯑꯣꯏꯔꯛꯄꯒꯤ ꯍꯥꯔꯤ ꯀꯩꯅꯣ ꯃꯈꯣꯟꯁꯤꯅꯕꯀꯣ, ꯀꯩꯅꯣ ꯇꯧꯕ ꯌꯥꯏ꯫ ꯃꯌꯥꯝ ꯉꯁꯤꯒꯤꯗꯤ ꯃꯇꯥꯡ ꯁ꯭ꯋꯥꯏꯗ ꯋꯥꯔꯤ ꯋꯥꯇꯥꯏꯁꯤ ꯂꯣꯏꯁꯤꯟꯖꯔꯒꯦ꯫ ꯃꯈꯥ ꯇꯥꯔꯛꯄꯗꯣꯀꯣ, ꯑꯩꯈꯣꯏ ꯃꯌꯥꯝꯅ ꯈꯪꯅꯤꯡꯕ ꯍꯥꯏꯒꯗ꯭ꯔꯥ, ꯀꯩꯅꯣꯁꯤꯡꯗꯣ ꯑꯗꯨꯝ ꯀꯃꯦꯟꯗ ꯀꯩꯅꯣꯁꯤꯡꯗꯣ ꯏꯕꯤꯔꯛꯑꯣ꯫ ꯑꯗꯨꯒ ꯃꯊꯪ ꯊꯥ ꯅꯠꯇ꯭ꯔꯒ ꯑꯗꯨꯝ ꯏꯕꯥꯅꯤ ꯃꯊꯪ ꯎꯅꯕꯗ ꯑꯩꯈꯣꯏꯒꯤ ꯃꯌꯥꯝꯗ ꯑꯃꯨꯛ ꯀꯩꯅꯣꯁꯤꯡꯗꯣ ꯄꯤꯖꯔꯛꯀꯦ꯫ ꯑꯗꯨꯒ ꯃꯔꯛꯇ ꯀꯩꯗ ꯁꯨꯝ ꯃꯦꯁꯦꯖꯀꯨꯝꯕ ꯃꯇꯥꯡ ꯆꯥꯅ ꯊꯥꯕꯤꯔꯛꯄ ꯑꯣꯏꯔꯒꯗꯤ ꯁꯣꯏꯗꯅ ꯑꯗꯨꯝ ꯀꯩꯅꯣ ꯇꯧꯖꯔꯛꯀꯅꯤ꯫ ꯑꯗꯨꯅ ꯃꯌꯥꯝ ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯛꯀꯦ꯫ ꯑꯗꯨꯒ ꯃꯔꯨꯞꯄꯨꯁꯨ ꯍꯥꯏꯅꯤꯡꯉꯥꯏ ꯂꯩꯇꯅ ꯊꯥꯒꯠꯆꯔꯤ꯫ Thank you. ꯌꯣ ꯁꯅꯥꯇꯣꯝꯕꯤꯁꯦ꯫ ꯃꯌꯥꯝꯅ ꯌꯣ ꯁꯅꯥꯇꯣꯝꯕꯤ꯫ ꯃꯌꯥꯝꯅꯀꯣ, ꯑꯩꯅ ꯀꯩꯅꯣ ꯇꯧꯔꯤꯁꯦ, ꯌꯣ ꯁꯅꯥꯇꯣꯝꯕꯤꯒꯤ ꯋꯥꯔꯤꯁꯦ, ꯍꯣꯏ, ꯀꯃꯥꯏꯅ ꯇꯧꯈꯤꯕꯅꯣ ꯍꯥꯏꯕꯗꯣ ꯃꯌꯥꯝꯗ ꯉꯁꯤꯗꯤꯕꯀꯣ꯫ ꯍꯣꯏ꯫ ꯍꯥꯏꯗꯤ ꯀꯩ ꯍꯥꯏꯇꯥꯔꯦ, ꯑꯩꯁꯨ ꯅꯍꯥꯟꯗꯒꯤ ꯃꯌꯥꯝꯗ ꯍꯥꯏꯗꯣꯛꯑꯒꯦ ꯇꯧꯔꯒ ꯃꯌꯥꯝꯅ ꯍꯪꯉꯛꯄꯅꯦ, ꯑꯗꯨꯕꯨ ꯑꯩꯅ ꯀꯩ ꯀꯩ ꯐꯣꯇꯣꯒꯨꯝꯕ ꯊꯥꯒꯠꯄ ꯃꯇꯝꯗ, "ꯁꯅꯥꯇꯣꯝꯕꯤꯒꯤ ꯆꯥꯛꯈꯨꯝ" ꯀꯥꯏꯅꯀꯣ꯫ ꯍꯣꯏ꯫ ꯊꯥꯒꯠꯂꯦ꯫ ꯑꯗꯣ ꯃꯌꯥꯝꯅ ꯑꯩꯈꯣꯏꯒꯤ ꯀꯩ ꯍꯥꯏꯇꯥꯔꯦ, ꯏꯕꯥꯅꯤ ꯄꯨꯟ ꯀꯥꯟꯗ ꯑꯗꯨꯃꯥꯏꯅ ꯆꯥꯕ ꯊꯛꯄ ꯀꯩꯅꯣ ꯇꯧꯕꯩꯁꯦ ꯑꯩꯅ ꯑꯩꯈꯣꯏꯒꯤ ꯐꯦꯁꯕꯨꯛ ꯆꯥꯛꯈꯨꯝ ꯒ꯭ꯔꯨꯞꯇꯒ ꯑꯗꯨꯝ ꯍꯥꯞꯀꯠꯆꯕꯅꯦꯕꯀꯣ꯫ ꯑꯗꯣ ꯑꯗꯨꯒꯤ ꯋꯥꯔꯤꯗ ꯃꯌꯥꯝꯗꯀꯣ ꯈꯪꯅꯕ ꯁꯨꯃꯥꯏꯅ ꯀꯩꯅꯣ ꯇꯧꯈꯤꯕꯅ ꯍꯥꯏꯐꯦꯠꯇꯪ ꯍꯥꯏꯕꯤꯔꯝꯃꯣ꯫ ꯀꯩꯅꯣꯅꯦ, ꯌꯣ ꯁꯅꯥꯇꯣꯝꯕꯤꯁꯦ ꯐꯤꯛꯁꯅꯦꯜ ꯀꯦꯔꯦꯛꯇꯔꯅꯦ꯫ ꯑꯗꯣ, ꯍꯣꯏ, ꯍꯥꯏꯇꯥꯔꯦ, ꯁꯨꯝ ꯑꯩꯈꯣꯏ ꯕꯥꯁꯨ ꯍꯧꯖꯤꯛꯀꯤ ꯃꯌꯥꯝ ꯋꯥꯔꯤ ꯋꯥꯇꯥꯏ ꯁꯨꯝ ꯇꯧꯔꯛꯄ ꯃꯇꯝꯗꯨꯗ, ꯁꯨꯃꯥꯏ ꯁꯨꯃꯥꯏꯅ ꯕꯣꯔꯗꯤꯡ ꯂꯥꯏꯐꯀꯤ, ꯑꯗꯨꯗꯒꯤꯗꯤ ꯁ꯭ꯀꯨꯜ ꯂꯥꯏꯐꯀꯤ ꯀꯃꯥꯏ ꯀꯃꯥꯏꯅ ꯇꯧꯒꯦ ꯍꯥꯏꯕ ꯃꯇꯥꯡꯗꯨꯗ ꯁꯨꯝ ꯋꯥꯔꯤ ꯋꯥꯇꯥꯏ ꯇꯧꯕꯗꯨꯗ, ꯑꯣ, ꯁꯨꯃꯥꯏꯅ ꯁꯤꯅꯦꯃꯥ ꯑꯃ ꯑꯣꯏꯅ ꯄꯨꯊꯣꯛꯄ ꯌꯥꯏ ꯍꯥꯏꯕꯒꯤ, ꯕꯣꯔꯗꯤꯡꯗ ꯀꯃꯥꯏ ꯀꯃꯥꯏꯅ ꯇꯧꯕ, ꯍꯥꯏꯗꯤ ꯑꯩ ꯄꯦꯔꯦꯟꯁꯀ ꯋꯥꯔꯤ ꯋꯥꯇꯥꯏ ꯁꯨꯝ ꯇꯧꯕ ꯃꯇꯝꯗ ꯏꯟꯖꯥꯡ ꯍꯥꯎꯇꯕ, ꯑꯗꯨꯗꯒꯤꯗꯤ ꯅꯥꯔꯛꯄ ꯃꯇꯝꯗ ꯍꯥꯏꯗꯤ ꯄꯣꯠ ꯆꯩ, ꯃꯥꯅꯦ, ꯑꯗꯨꯗꯒꯤꯗꯤ ꯃꯥꯡꯉꯛꯄ ꯈꯣꯠꯂꯛꯄ, ꯑꯗꯨ ꯇꯧꯕ ꯃꯇꯝꯗ ꯏꯟꯈꯠꯂꯛꯄꯒꯤꯀꯣ, ꯍꯣꯏ, ꯑꯩꯈꯣꯏꯒꯤ ꯅꯕꯣꯗꯤꯌꯥꯗ ꯀꯩꯅꯣ ꯇꯧꯔꯛꯄꯒꯤ, ꯍꯣꯏ, ꯍꯣꯏ, ꯑꯗꯨꯒꯤ ꯑꯗꯨꯃꯥꯏꯅ ꯕꯦꯁ ꯇꯧꯕꯅꯦ꯫ ꯑꯗꯨꯒ ꯌꯥꯝ ꯆꯥꯟꯅꯅ ꯑꯩꯈꯣꯏ ꯀꯩ ꯍꯥꯏꯇꯥꯔꯦ, ꯗꯣꯛꯇꯔ ꯇꯝꯕ ꯑꯃ ꯌꯥꯎꯕꯗꯣ꯫ ꯍꯣꯏ꯫ ꯗꯣꯛꯇꯔꯁꯦ ꯀꯩꯅꯣꯅꯦ, ꯐꯨꯡꯒꯥ ꯋꯥꯔꯤꯒꯤ ꯗꯣꯛꯇꯔ ꯍꯥꯏꯇꯥꯔꯦ, ꯍꯣꯏ꯫ ꯑꯗꯨꯒꯤ ꯀꯩꯅꯣ ꯑꯗꯣ ꯍꯥꯏꯇꯥꯔꯦ꯫ ꯑꯦꯅꯤꯋꯦ, ꯃꯌꯥꯝ ꯗꯣꯛꯇꯔꯁꯦ MB ꯀꯩꯅꯣ ꯇꯝꯕ ꯆꯠꯈ꯭ꯔꯒꯁꯨ, ꯗꯣꯛꯇꯔꯁꯦ ꯀꯩꯅꯣꯅ, ꯁꯅꯥꯇꯣꯝꯕꯤꯅ ꯀꯩꯅꯣ ꯇꯝꯕ ꯆꯠꯈ꯭ꯔꯒꯁꯨ, ꯑꯩꯈꯣꯏ ꯃꯔꯨꯞꯀꯤꯗꯤ ꯀꯩꯅꯣ ꯑꯣꯏꯅꯀꯣ, PhDꯒꯤ ꯗꯣꯛꯇꯔꯅꯦ꯫ ꯍꯣꯏ꯫ ꯗꯣꯛꯇꯔꯦꯠ ꯀꯩꯅꯣꯅꯦ꯫ ꯑꯗꯨꯅ, ꯍꯣꯏ, ꯌꯥꯝ ꯁꯨꯃꯥꯏꯅ ꯇꯧꯗꯅ, ꯀꯩ ꯍꯥꯏꯇꯥꯔꯦ, ꯌꯥꯝꯅ ꯆꯥꯎꯊꯣꯛꯆꯅꯤꯡꯉꯥꯏ ꯑꯣꯏꯕ ꯃꯅꯤꯄꯨꯔꯤꯁꯤꯡꯒꯤꯀꯣ, ꯁꯤꯗ ꯃꯤꯀꯨꯞ ꯑꯃꯅꯦ꯫ ꯃꯌꯥꯝ ꯑꯃ, ꯍꯣꯏ, ꯃꯅꯤꯄꯨꯔꯤ ꯃꯆꯥ ꯃꯌꯥꯝ ꯑꯃꯁꯨ ꯍꯧꯖꯤꯛ PhD ꯇꯧꯕ ꯍꯧꯔꯛꯑꯦ꯫ ꯑꯗꯨꯅ ꯑꯩꯅ ꯃꯈꯥ ꯇꯥꯔꯛꯄ ꯍꯥꯏꯇꯥꯔꯦꯀꯣ, ꯍꯣꯏ, ꯏꯅꯥꯎꯁꯤꯡ ꯑꯩꯈꯣꯏꯗꯒꯤ ꯍꯦꯟꯕ ꯊꯕꯛ, ꯍꯣꯏ, ꯑꯅꯧꯕ ꯃꯌꯥꯝ ꯑꯃꯁꯨ ꯇꯧꯕ, ꯑꯩꯈꯣꯏꯒꯤ ꯚꯤꯗꯤꯑꯣꯁꯤꯡꯁꯤ ꯌꯦꯡꯉꯒ, ꯑꯗꯒꯤꯗꯤ ꯖꯄꯥꯟꯒꯤ ꯃꯇꯥꯡꯗ ꯊꯤꯖꯤꯜꯂꯒ, ꯍꯣꯏ, ꯃꯣꯏꯅ ꯃꯌꯥꯝ ꯑꯃ ꯇꯧꯔꯛꯄ ꯉꯝꯒꯅꯤ ꯍꯥꯏꯕꯁꯦ ꯑꯩꯈꯣꯏꯒꯤ ꯊꯥꯖꯕꯅꯦ꯫ ꯑꯗꯨꯒ ꯑꯩꯈꯣꯏ ꯁꯤꯗ ꯂꯩꯔꯤꯀꯥꯟꯗ ꯂꯥꯛꯑꯒꯗꯤ ꯃꯣꯏꯒꯤ ꯑꯋꯥꯠ ꯑꯄꯥ, ꯍꯣꯏ, ꯑꯣꯏꯔꯣ, ꯑꯩꯈꯣꯏꯅ ꯑꯉꯝꯕ ꯃꯇꯦꯡ ꯄꯥꯡꯒꯅꯤ ꯍꯥꯏꯕꯁꯦ ꯑꯩꯈꯣꯏꯒꯤ ꯑꯗꯨꯝ, ꯍꯥꯏꯗꯤ ꯑꯩꯈꯣꯏ ꯃꯁꯦꯟ ꯄꯥꯡꯅ ꯂꯥꯛꯏ, ꯍꯣꯏ, ꯁꯨꯃꯥꯏꯅ ꯃꯣꯏꯁꯨ, ꯍꯣꯏ, ꯑꯩꯈꯣꯏꯒꯤ ꯐꯦꯃꯤꯂꯤ ꯑꯃ ꯑꯣꯏꯔꯛꯇꯣꯏꯅꯦ꯫ ꯍꯣꯏ꯫ ꯑꯗꯨꯅ ꯃꯌꯥꯝ ꯁꯤꯗ ꯂꯥꯛꯄ ꯈꯨꯗꯤꯡꯃꯛ ꯂꯥꯛꯅꯤꯡꯕꯁꯤꯡ ꯑꯩꯈꯣꯏꯅꯀꯣ, ꯇꯔꯥꯝꯅ ꯑꯣꯛꯆꯔꯤ ꯀꯣ꯫